ꯑꯜꯂꯥꯍꯅ ꯀꯨꯔꯥꯟ ꯄꯥꯛꯇ ꯑꯁꯨꯝꯅ ꯍꯥꯏꯗꯣꯛꯄꯤꯔꯤ, ꯏꯃꯥꯟ ꯋꯥꯂꯥꯁꯤꯡ, ꯅꯈꯣꯏꯅ ꯅꯃꯥꯖ ꯁꯣꯟꯕ ꯃꯇꯝꯗ, ꯑꯩꯒꯤ ꯏꯕꯥꯗꯠ ꯇꯧꯕ ꯃꯇꯝꯗ, ꯌꯥꯝꯅ ꯄꯤꯛꯆ ꯅꯣꯟꯖꯅ, ꯂꯦꯡꯗꯅ, ꯃꯣꯡ ꯍꯥꯗꯅ ꯂꯦꯞꯄꯨ, ꯇꯨꯃꯤꯟꯅ, ꯂꯦꯡꯗꯅ, ꯇꯨꯃꯤꯟꯅ, ꯃꯣꯡ ꯍꯥꯗꯅ, ꯌꯥꯝꯅ ꯄꯤꯛꯆ ꯅꯣꯟꯖꯔꯒ ꯂꯦꯞꯄꯨ ꯍꯥꯏꯅ ꯑꯜꯂꯥꯍ ꯇꯕꯥꯔꯛ ꯋ ꯇꯥꯂꯥꯅ ꯀꯨꯔꯥꯟ ꯄꯥꯛꯇ ꯍꯥꯏꯗꯣꯛꯄꯤꯔꯤ꯫ ꯑꯜꯂꯥꯍ ꯇꯕꯥꯔꯛ ꯋ ꯇꯥꯂꯥꯅ ꯅꯃꯥꯖ ꯑꯁꯤꯕꯨ ꯌꯥꯝꯅ ꯄꯤꯛꯆ ꯅꯣꯟꯖꯅ, ꯌꯥꯝꯅ ꯀꯤꯅ, ꯂꯦꯡꯗꯅ ꯁꯣꯟꯅꯅꯕꯒꯤꯗꯃꯛ ꯑꯜꯂꯥꯍꯅ ꯑꯩꯈꯣꯏꯉꯣꯟꯗ ꯍꯨꯀꯨꯝ ꯇꯧꯕꯤꯔꯤ꯫ ꯃꯔꯝ ꯑꯗꯨꯅ ꯅꯃꯥꯖ ꯁꯣꯟꯕ ꯃꯇꯝꯗ ꯌꯥꯝꯅ ꯂꯦꯡꯉꯣꯏꯗꯕꯅꯤ꯫ ꯌꯥꯝꯅ ꯅꯃꯥꯖꯗ ꯈꯣꯡ ꯂꯦꯡꯕ, ꯈꯨꯠ ꯂꯦꯡꯕ, ꯅꯣꯝꯕ ꯍꯛꯆꯥꯡ ꯑꯁꯤꯅꯆꯤꯡꯕ ꯑꯁꯤ ꯅꯃꯥꯖ ꯃꯅꯨꯡꯗ ꯇꯧꯕꯁꯦ ꯃꯀ꯭ꯔꯨ ꯉꯥꯛꯇꯅꯤ, ꯐꯠꯇꯦ, ꯇꯧꯍꯩꯗꯦ ꯃꯁꯤ꯫ ꯃꯁꯤ ꯐꯠꯇꯦ, ꯇꯧꯍꯩꯗꯦ꯫ ꯅꯃꯥꯖ ꯃꯅꯨꯡꯗ ꯌꯥꯝꯅ ꯂꯦꯡ ꯍꯥꯔꯕꯗꯤ ꯑꯃꯂꯦ ꯀꯁꯤꯔ ꯆꯤꯡꯉꯛꯀꯅꯤ꯫ ꯑꯃꯂꯦ ꯀꯁꯤꯔ ꯆꯤꯡꯉꯗꯤ ꯅꯃꯥꯖ ꯀꯥꯏꯔꯛꯀꯅꯤ꯫ ꯑꯃꯂꯦ ꯀꯁꯤꯔ ꯍꯥꯏꯁꯤ ꯅꯃꯥꯖ ꯀꯥꯏꯌꯦꯕ꯫ ꯑꯃꯂꯦ ꯀꯁꯤꯔ ꯍꯥꯏꯗꯤ ꯀꯔꯤꯕꯨ ꯀꯧꯏ ꯍꯥꯏꯕ ꯃꯇꯝꯗ, ꯅꯃꯥꯖ ꯁꯣꯟꯕ ꯃꯇꯝꯗ ꯍꯟꯖꯤꯟ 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 ꯂꯦꯡꯕ ꯑꯣꯠꯄ ꯇꯧꯕ꯫ ꯑꯎꯕ ꯃꯤꯅ ꯎꯔꯒ ꯃꯥꯏꯁꯤ ꯅꯃꯥꯖ ꯁꯣꯟꯕ ꯅꯠꯇ ꯃꯥꯜꯂꯦ, ꯁꯨꯝ ꯆꯨꯝꯅ ꯂꯦꯞꯄꯤ ꯃꯥꯜꯂꯦꯅ ꯈꯟꯒꯗꯕ ꯃꯑꯣꯡꯗ ꯀꯣꯏꯂꯦꯡ ꯂꯦꯡꯕꯁꯦ, ꯅꯃꯥꯖ ꯁꯣꯟꯕꯒꯤ ꯃꯑꯣꯡ ꯃꯥꯜꯍꯟꯗꯕꯗ ꯀꯣꯏꯂꯦꯡ ꯂꯦꯡꯕꯁꯦ, ꯅꯃꯥꯖꯒꯤ ꯃꯄꯥꯟꯗ ꯂꯩꯕ ꯃꯤꯅ ꯀꯣꯏꯂꯦꯡꯇ ꯂꯦꯡꯕꯗꯣ, ꯈꯣꯡ ꯑꯃꯨꯛ ꯊꯥꯡꯒꯠ, ꯈꯣꯡ ꯑꯃꯨꯛ ꯐꯨꯛ, ꯀꯥꯡ ꯑꯃꯨꯛ ꯇꯥꯟ, ꯍꯌꯤꯡ ꯑꯃꯨꯛ ꯇꯥꯟ, ꯐꯤ ꯑꯃꯨꯛ ꯁꯦꯝ, ꯅꯥ ꯑꯃꯨꯛ ꯍꯣꯠ, ꯅꯥꯇꯣꯟ ꯑꯃꯨꯛ ꯍꯣꯠ, ꯁꯝ ꯑꯃꯨꯛ ꯅꯥꯟ, ꯀꯨꯔꯇꯥ ꯑꯃꯨꯛ ꯁꯦꯝ, ꯁꯨꯃꯥꯏꯅ ꯁꯨꯝ ꯇꯧꯕꯁꯤ ꯅꯃꯥꯖꯒꯤ ꯃꯄꯥꯟꯗ ꯂꯩꯕ ꯃꯤꯇꯅ ꯂꯦꯡꯉꯤꯗꯅ, ꯍꯥꯏꯗꯅ꯫ ꯑꯣ, ꯑꯗꯨꯒꯤ ꯃꯑꯣꯡ ꯃꯥꯜꯍꯟꯕ, ꯅꯃꯥꯖ ꯁꯣꯟꯕ ꯅꯠꯇ ꯃꯥꯜꯂꯦ, ꯁꯨꯝ ꯆꯨꯝꯅ ꯂꯦꯞꯄꯤ ꯃꯥꯜꯂꯦꯅ ꯈꯟꯕ ꯌꯥꯕꯒꯤ ꯃꯑꯣꯡꯗ ꯂꯦꯡꯁꯤꯜꯂꯛꯑꯕꯗꯤ ꯑꯃꯂꯦ ꯀꯁꯤꯔ ꯀꯧꯏ, ꯅꯃꯥꯖ ꯀꯥꯏꯒꯅꯤ꯫ والعمل الكثير يفسد الصلاة. ꯍꯤꯗꯥꯌꯥꯗ ꯑꯁꯨꯝꯅ ꯏꯕꯤꯔꯤ, ꯑꯃꯂꯦ ꯀꯁꯤꯔꯁꯤꯅ ꯅꯃꯥꯖꯕꯨ ꯀꯥꯏꯍꯜꯂꯤ ꯍꯥꯏꯅ꯫ ꯔদ্দুল ꯃꯨꯈꯇꯥꯔꯒꯤ ꯔꯋꯥꯌꯠꯇꯁꯨ ꯑꯁꯨꯝꯅ ꯂꯥꯛꯏ, "ويكره عبث فيها بثوب أو بدن"꯫ ꯃꯀ꯭ꯔꯨꯅꯤ, ꯅꯃꯥꯖꯒꯤ ꯃꯅꯨꯡꯗ ꯐꯤ ꯑꯃ ꯀꯟꯊꯣꯛ ꯁꯥꯟ, ꯍꯛꯆꯥꯡ ꯑꯃ ꯇꯩꯊꯣꯛ ꯇꯩꯁꯤꯟ ꯇꯧꯗꯨꯅ ꯁꯥꯟꯅꯕ, ꯂꯦꯡ ꯍꯥꯗꯨꯅ ꯇꯧꯕꯁꯤ ꯃꯀ꯭ꯔꯨꯅꯤ ꯍꯥꯏꯅ꯫ ꯃꯔꯝ ꯑꯗꯨꯅ ꯅꯃꯥꯖꯗ ꯕꯥꯔ ꯕꯥꯔ ꯍꯔꯀꯠ ꯇꯧꯕ, ꯂꯦꯡꯕꯁꯦ ꯃꯀ꯭ꯔꯨꯅꯤ, ꯇꯧꯔꯣꯏꯗꯕꯅꯤ꯫ ꯅꯃꯥꯖ ꯁꯣꯟꯕ ꯃꯇꯝꯗ ꯅꯃꯥꯖ ꯁꯣꯜꯂꯤꯕ ꯃꯤꯗꯨꯅ ꯅꯃꯥꯖꯒꯤ ꯃꯅꯨꯡꯗ ꯏꯙꯔ ꯎꯙꯔ ꯌꯦꯡꯕꯁꯦ, ꯅꯃꯥꯖꯒꯤ ꯃꯅꯨꯡꯗ ꯅꯥꯀꯜ ꯌꯦꯠ ꯑꯣꯏꯗ ꯑꯃꯨꯛ ꯌꯦꯡ, ꯃꯤꯠꯆꯤꯅ ꯑꯃꯨꯛ ꯑꯃꯗ ꯑꯃꯨꯛ ꯌꯦꯡ, ꯑꯃꯗ ꯑꯃꯨꯛ ꯌꯦꯡ, ꯃꯁꯤꯁꯨ ꯅꯃꯥꯖꯒꯤ ꯃꯅꯨꯡꯗ ꯌꯦꯡꯕꯁꯤ ꯃꯀ꯭ꯔꯨꯅꯤ꯫ ꯅꯃꯥꯖ ꯁꯣꯜꯂꯤꯉꯩꯗ ꯃꯤ ꯌꯦꯡꯕꯁꯤ ꯅꯃꯥꯖꯗ ꯄꯨꯛꯅꯤꯡ ꯆꯪꯕ ꯀꯧꯗꯦ, ꯃꯍꯥꯛꯀꯤ ꯅꯃꯥꯖꯗꯨ꯫ ꯃꯔꯝ ꯑꯗꯨꯅ ꯃꯤꯒꯤ ꯌꯦꯡꯉꯒ ꯁꯣꯜꯂꯤꯕ ꯅꯃꯥꯖꯗꯣ ꯈꯨꯁꯨ ꯈꯨꯖꯨ ꯌꯥꯎꯗ꯭ꯔꯕ ꯅꯃꯥꯖꯅꯤ꯫ ꯈꯨꯁꯨ ꯈꯨꯖꯨ ꯌꯥꯎꯗꯕ ꯅꯃꯥꯖꯁꯤꯗꯤ ꯑꯜꯂꯥꯍꯒꯤ ꯃꯅꯥꯛꯇꯁꯨ ꯀꯨꯕꯨꯜ ꯇꯧꯕ ꯋꯥꯠꯂꯤ꯫ ꯃꯔꯝ ꯑꯗꯨꯅ ꯅꯃꯥꯖꯗ ꯏꯙꯔ ꯎꯙꯔ ꯌꯦꯡꯕꯁꯤ ꯇꯧꯔꯣꯏꯗꯕꯅꯤ, ꯃꯀ꯭ꯔꯨꯅꯤ꯫ ꯇꯤꯔꯃꯤꯖꯤ ꯁꯔꯤꯐꯀꯤ ꯍꯗꯤꯁ ꯑꯃꯗ ꯂꯥꯛꯏ, "إذا قام أحدكم في الصلاة فلا يصرف وجهه فإن الله يقبل على عبده في صلاته ما لم يلتفت"، أو كما قال عليه الصلاة والسلام. ꯅꯈꯣꯏꯒꯤ ꯃꯅꯨꯡꯗꯒꯤ ꯀꯅꯥꯒꯨꯝꯕꯅ ꯅꯃꯥꯖ ꯁꯣꯜꯂꯕ ꯇꯥꯔꯕꯗꯤ, "فلا يصرف وجهه", ꯅꯈꯣꯏꯒꯤ ꯅꯃꯥꯏ ꯑꯗꯨ ꯑꯇꯣꯞꯄꯗ ꯑꯣꯟꯊꯣꯛꯀꯅꯨ, ꯍꯥꯏꯗꯣꯛꯀꯅꯨ ꯅꯃꯤꯠ ꯑꯗꯨ꯫ "فإن الله يقبل على عبده", ꯇꯁꯦꯡꯅꯃꯛ ꯑꯜꯂꯥꯍ ꯇꯕꯥꯔꯛ ꯋ ꯇꯥꯂꯥꯁꯨ ꯑꯣꯟꯁꯤꯜꯂꯤ ꯕꯟꯗꯥ ꯑꯗꯨꯒꯤ ꯃꯥꯏꯀꯩꯗ, ꯃꯍꯥꯛꯅ ꯑꯜꯂꯥꯍꯒꯤ ꯃꯥꯏꯀꯩꯗ ꯃꯃꯤꯠ ꯆꯣꯏꯊꯣꯛꯇ꯭ꯔꯤ ꯐꯥꯎꯕ꯫ ꯑꯜꯂꯥꯍꯒꯤ ꯃꯥꯏꯀꯩꯗꯒꯤ ꯃꯃꯤꯠ ꯆꯣꯏꯊꯣꯛꯇ꯭ꯔꯤ ꯐꯥꯎꯕ ꯑꯜꯂꯥꯍꯁꯨ ꯃꯥꯒꯤ ꯃꯥꯏꯀꯩꯗ ꯃꯥꯏ ꯑꯣꯟꯁꯤꯜꯂꯒ ꯂꯩ ꯍꯥꯏꯕ ꯅꯃꯥꯖ ꯃꯅꯨꯡꯗ꯫ "ما لم يلتفت", ꯃꯍꯥꯛꯅ ꯍꯦꯛ ꯑꯣꯟꯊꯣꯛꯇ꯭ꯔꯤ ꯐꯥꯎ ꯑꯜꯂꯥꯍꯁꯨ ꯑꯣꯟꯊꯣꯛꯇꯦ꯫ ꯃꯔꯝ ꯑꯗꯨꯅ ꯅꯃꯥꯖ ꯁꯣꯟꯕ ꯃꯤꯅ ꯅꯃꯥꯖ ꯃꯅꯨꯡꯗ ꯑꯇꯣꯞꯄꯗ ꯌꯦꯡꯉꯕꯗꯤ, ꯑꯇꯣꯞꯄꯗ ꯋꯥꯈꯜ ꯊꯝꯃꯒ ꯃꯃꯤꯠ ꯃꯅꯥ ꯆꯣꯏꯔꯕꯗꯤ, ꯅꯃꯥꯖꯗ ꯏꯙꯔ ꯎꯙꯔ ꯌꯦꯡꯉꯕꯗꯤ, ꯑꯜꯂꯥꯍꯅ ꯍꯥꯏꯌꯦꯕ, "ꯅꯪꯒꯤ ꯗꯔꯀꯥꯔ ꯑꯣꯏꯗꯦ ꯑꯩꯉꯣꯟꯗ"꯫ ꯑꯜꯂꯥꯍꯅ ꯍꯥꯏꯌꯦꯕ, "ꯅꯪꯅ ꯅꯃꯥꯖ ꯁꯣꯜꯂꯁꯨ ꯑꯩꯉꯣꯟꯗ ꯅꯪꯒꯤ ꯗꯔꯀꯥꯔ ꯀꯔꯤꯝ ꯑꯣꯏꯗꯦ"꯫ ꯍꯗꯤꯁ ꯑꯁꯤꯗꯒꯤ ꯈꯪꯕ ꯉꯝꯃꯤ, ꯅꯃꯥꯖ ꯁꯣꯜꯂꯤꯕ ꯅꯃꯥꯖꯤ ꯑꯗꯨꯅ ꯑꯜꯂꯥꯍꯒꯤ ꯃꯥꯏꯀꯩꯗ ꯃꯃꯤꯠ ꯊꯝꯃꯤ ꯐꯥꯎꯕ, ꯋꯥꯈꯜ ꯊꯝꯃꯤ ꯐꯥꯎꯕ, ꯑꯜꯂꯥꯍꯁꯨ ꯃꯥꯒꯤ ꯃꯥꯏꯀꯩꯗ ꯑꯣꯟꯁꯤꯜꯂꯤ ꯅꯃꯥꯖ ꯂꯣꯏꯗ꯭ꯔꯤ ꯐꯥꯎꯕ꯫ ꯀꯔꯤꯒꯨꯝꯕ ꯅꯃꯥꯖ ꯁꯣꯜꯂꯤꯕ ꯅꯃꯥꯖꯤ ꯑꯗꯨꯅ ꯑꯜꯂꯥꯍꯒꯤ ꯃꯥꯏꯀꯩꯗꯒꯤ ꯃꯃꯥꯏ ꯂꯩꯊꯣꯛꯑꯒ, ꯃꯃꯤꯠ ꯑꯣꯟꯊꯣꯛꯑꯒ, ꯑꯇꯣꯞꯄꯗ ꯃꯃꯤꯠ ꯃꯅꯥ ꯊꯝꯃꯛꯄ ꯇꯥꯔꯕ, ꯋꯥꯈꯜ ꯑꯜꯂꯥꯍꯗꯒꯤ ꯍꯥꯏꯗꯣꯔꯛꯄ ꯇꯥꯔꯕꯗꯤ, ꯑꯜꯂꯥꯍꯁꯨ ꯃꯍꯥꯛꯀꯤ ꯃꯥꯏꯀꯩꯗ ꯃꯥꯏ ꯑꯣꯟꯁꯤꯟꯗꯦ ꯑꯃꯁꯨꯡ ꯍꯥꯏ, "ꯅꯪꯒꯤ ꯗꯔꯀꯥꯔ ꯑꯣꯏꯗꯦ, ꯅꯪꯒꯤ ꯅꯃꯥꯖꯗꯨꯒꯤ ꯗꯔꯀꯥꯔ ꯑꯣꯏꯗꯦ"꯫ ꯑꯁꯨꯝꯅꯁꯨ ꯑꯜꯂꯥꯍ ꯇꯕꯥꯔꯛ ꯋ ꯇꯥꯂꯥꯅ ꯍꯔꯥꯎꯏ, ꯕꯟꯗꯥꯅ ꯃꯥꯒꯤ ꯃꯥꯏꯀꯩꯗ ꯃꯃꯥꯏ ꯑꯣꯟꯁꯤꯜꯂꯒ, ꯃꯍꯥꯛꯀꯤ ꯃꯥꯏꯀꯩꯗ ꯃꯃꯤꯠ ꯊꯝꯃꯒ, ꯃꯣꯡ ꯍꯥꯗꯅ, ꯌꯥꯝꯅ ꯀꯤꯅ ꯀꯤꯅ ꯑꯜꯂꯥꯍꯒꯤ ꯃꯃꯥꯡꯗ ꯄꯤꯛꯆ ꯅꯣꯟꯖꯔꯒ ꯁꯣꯟꯕ ꯅꯃꯥꯖꯗꯨ ꯎꯔꯒ ꯑꯜꯂꯥꯍ ꯍꯔꯥꯎꯏ꯫ ꯑꯜꯂꯥꯍꯅ ꯅꯨꯡꯁꯤꯒꯤ ꯃꯤꯠꯌꯦꯡꯅ ꯃꯍꯥꯛꯄꯨ ꯌꯦꯡꯕꯤ, ꯃꯍꯥꯛꯀꯤ ꯅꯃꯥꯖ ꯑꯗꯨ ꯁꯣꯟꯕ ꯂꯣꯏꯗ꯭ꯔꯤ ꯐꯥꯎꯕ꯫ ꯀꯔꯤꯒꯨꯝꯕ ꯕꯟꯗꯥ ꯑꯗꯨꯅ, ꯕꯟꯗꯤ ꯑꯗꯨꯅ ꯍꯦꯛ ꯑꯇꯣꯞꯄꯗ ꯋꯥꯈꯜ ꯊꯝꯃꯛꯑꯕ, ꯅꯃꯥꯖꯗ ꯄꯨꯛꯅꯤꯡ ꯆꯪꯉꯛꯇ꯭ꯔꯕ, ꯃꯤꯉꯣꯟꯗ ꯀꯣꯏꯌꯦꯡ ꯀꯣꯏꯌꯦꯡ ꯌꯦꯡꯕ ꯍꯧꯔꯛꯂꯕꯗꯤ, ꯑꯜꯂꯥꯍꯅ ꯍꯥꯏ, "ꯑꯦ ꯑꯩꯒꯤ ꯅꯨꯡꯁꯤꯔꯕ ꯕꯟꯗꯤ, ꯑꯦ ꯑꯩꯒꯤ ꯅꯨꯡꯁꯤꯔꯕ ꯕꯟꯗꯥ, ꯅꯪꯅ ꯑꯩꯉꯣꯟꯗꯒꯤ ꯅꯃꯥꯏ ꯂꯩꯊꯣꯛꯑꯒ, ꯅꯃꯤꯠꯇꯨ ꯂꯩꯊꯣꯛꯑꯒ ꯑꯇꯣꯞꯄꯗ ꯌꯦꯡꯉꯤꯗꯨꯕꯨ ꯑꯩꯉꯣꯟꯗꯒꯤ ꯍꯦꯟꯕ ꯑꯇꯣꯞꯄ ꯃꯄꯨ ꯑꯃ ꯂꯩꯔꯕ꯭ꯔꯅꯦ?" ꯍꯥꯏꯅ ꯑꯜꯂꯥꯍꯅ ꯍꯥꯏ꯫ ꯑꯩꯉꯣꯟꯗꯒꯤ ꯍꯦꯟꯕ ꯑꯇꯣꯞꯄ ꯃꯄꯨ ꯑꯃ ꯂꯩꯔꯕ꯭ꯔꯕ ꯅꯪꯅ ꯅꯃꯥꯖꯗ ꯑꯩꯉꯣꯟꯗ ꯌꯦꯡꯗꯅ ꯑꯇꯣꯞꯄꯗ ꯌꯦꯡꯉꯤꯗꯨ ꯅꯃꯥꯖ ꯁꯣꯟꯕꯗ? ꯃꯔꯝ ꯑꯗꯨꯅ ꯅꯃꯥꯖ ꯁꯣꯟꯕ ꯃꯇꯝꯗ ꯀꯤꯅ ꯀꯤꯅ ꯄꯤꯛꯆ ꯅꯣꯟꯖꯅ ꯑꯩꯈꯣꯏ ꯁꯣꯟꯒꯗꯕꯅꯤ꯫ ꯑꯃꯂꯦ ꯀꯁꯤꯔ ꯌꯨꯐꯁꯤꯗꯨ ꯁꯂꯥꯠ, ꯅꯃꯥꯖ ꯀꯥꯏꯍꯜꯂꯤ꯫ ꯑꯗꯨꯒ ꯋꯜ ꯌꯁꯤꯔꯨ ꯂꯥ ꯌꯨꯐꯁꯤꯗꯨꯍꯥ, ꯑꯃꯂꯦ ꯀꯂꯤꯜꯅꯕꯨ ꯅꯃꯥꯖ ꯀꯥꯏꯗꯦ꯫ ꯑꯃꯂꯦ ꯀꯂꯤꯜ ꯍꯥꯏꯕꯗꯤ ꯑꯃꯈꯛꯇꯪ ꯂꯦꯡꯕ, ꯑꯃꯈꯛꯇꯪ ꯁꯣꯛꯎꯕ, ꯑꯃꯈꯛꯇꯪ ꯐꯨꯔꯤꯠ ꯀꯟꯊꯣꯛꯄ, ꯑꯃꯈꯛꯇꯪ ꯅꯣꯝꯃꯨꯕꯁꯤꯅ ꯀꯩꯁꯨ ꯀꯥꯏꯕ ꯂꯩꯇꯦꯕ꯫ ꯀꯣꯛ ꯑꯃꯈꯛꯇꯪ ꯅꯃꯥꯖ ꯃꯅꯨꯡꯗ ꯁꯨꯃꯥꯏꯅ ꯈꯣꯠꯂꯨꯕꯅ ꯀꯩꯁꯨ ꯀꯥꯏꯕ ꯂꯩꯇꯦ꯫ ꯐꯤ ꯑꯃꯈꯛꯇꯪ ꯁꯨꯃꯥꯏꯅ ꯅꯥꯜꯂꯨꯕꯅ ꯀꯥꯏꯕ ꯂꯩꯇꯦ꯫ ꯅꯃꯥꯖꯗ ꯄꯨꯛꯅꯤꯡ ꯆꯪꯕꯗꯨꯕꯨ ꯊꯨꯒꯥꯏꯍꯜꯂꯤꯕ, ꯍꯟꯅ ꯍꯟꯅ ꯂꯦꯡꯕ ꯃꯔꯝꯗꯒꯤ, ꯍꯟꯅ ꯍꯟꯅ ꯍꯔꯀꯠ ꯇꯧꯕ ꯃꯔꯝꯗꯒꯤ, ꯍꯣ, ꯃꯗꯨ ꯑꯃꯂꯦ ꯀꯁꯤꯔꯗ ꯆꯤꯡꯉꯛꯀꯅꯦꯕ, ꯃꯀ꯭ꯔꯨ ꯇꯍꯔꯤꯃꯤ ꯑꯣꯏꯔꯛꯀꯅꯦꯕ꯫ ꯃꯀ꯭ꯔꯨ ꯇꯍꯔꯤꯃꯤ ꯑꯣꯏꯒꯅꯦꯕ ꯁꯤ꯫ ꯑꯗꯨꯒ ꯑꯅꯤꯁꯨꯕꯅ, ꯑꯩꯈꯣꯏꯅ ꯅꯃꯥꯖ ꯁꯣꯟꯕ ꯃꯇꯝꯗ ꯇꯛꯕꯤꯔ ꯎꯂꯥ ꯍꯥꯏꯔꯤꯁꯤ, ꯑꯍꯥꯟꯕ ꯇꯛꯕꯤꯔ ꯅꯪꯕ ꯍꯥꯏꯔꯤꯁꯤ, ꯇꯛꯕꯤꯔ ꯎꯂꯥ ꯑꯍꯥꯟꯕꯗ ꯅꯪꯕꯁꯤ, ꯅꯨꯃꯤꯠ 40ꯅꯤ ꯀꯅꯥꯒꯨꯝꯕꯅ ꯇꯛꯕꯤꯔ ꯎꯂꯥꯒꯤ ꯁꯥꯠꯇ ꯅꯃꯥꯖ ꯁꯣꯜꯂꯕꯗꯤ, ꯃꯍꯥꯛꯄꯨ ꯑꯜꯂꯥꯍꯅ ꯃꯨꯅꯥꯐꯤꯛꯀꯤ ꯂꯤꯁꯇꯒꯤ ꯀꯟꯕꯤ ꯍꯥꯏꯗꯅ ꯂꯩ꯫ ꯑꯗꯨ ꯇꯛꯕꯤꯔ ꯎꯂꯥꯁꯤ ꯁꯋꯥꯕ ꯌꯥꯝꯅ ꯆꯥꯎꯏ꯫ ꯑꯍꯧꯕ ꯅꯃꯥꯖꯒꯤ ꯇꯛꯕꯤꯔꯁꯤ ꯅꯪꯕꯁꯤ꯫ ꯇꯛꯕꯤꯔ ꯎꯂꯥ ꯅꯪꯕ ꯍꯥꯏꯔꯤꯁꯤ ꯀꯔꯝꯕ ꯃꯇꯝꯗꯒꯤ ꯅꯪꯕ ꯆꯤꯡꯒꯗꯒꯦ ꯍꯥꯏꯕꯁꯤ ꯑꯩꯈꯣꯏꯉꯣꯟꯗ ꯆꯃꯝꯅꯕ ꯑꯃ ꯌꯥꯎꯏ, ꯚꯥꯞ ꯇꯥꯗꯕ ꯑꯃ ꯌꯥꯎꯏ꯫ ꯃꯁꯤ ꯑꯂꯝꯒꯤꯔꯗ ꯑꯁꯨꯝꯅ ꯏꯔꯤ, "والمراد بفضيلة تكبيرة الإحرام أن يكبر مع الإمام عند التكبيرة الأولى"꯫ ꯇꯛꯕꯤꯔ ꯎꯂꯥ ꯅꯪꯕ ꯍꯥꯏꯔꯤꯁꯤ ꯀꯔꯝꯕ ꯃꯤꯗꯨꯕꯨ ꯀꯧꯒꯗꯒꯦ ꯍꯥꯏꯔꯒꯗꯤ, "والمراد بفضيلة تكبيرة الإحرام", ꯇꯛꯕꯤꯔ ꯎꯂꯥꯒꯤ ꯐꯖꯤꯂꯠ ꯑꯁꯤ ꯐꯪꯉꯦ ꯍꯥꯏꯅ ꯂꯧꯒꯗꯧꯔꯤꯕ ꯃꯨꯛꯇꯗꯤꯁꯤ ꯀꯔꯝꯕ ꯃꯨꯛꯇꯗꯤ ꯑꯣꯏꯒꯗꯒꯦ? "أن يكبر مع الإمام", ꯍꯦꯛ ꯏꯃꯥꯝꯅ "ꯑꯜꯂꯥꯍꯨ ꯑꯛꯕꯔ" ꯑꯅ ꯑꯍꯥꯟꯕꯒꯤ ꯇꯛꯕꯤꯔꯁꯤ ꯍꯥꯏꯕꯒ ꯃꯍꯥꯛꯁꯨ ꯑꯗꯨꯒꯤ ꯃꯇꯨꯡꯗ ꯍꯦꯛꯇ ꯊꯪꯅꯅ, ꯏꯃꯥꯝꯒ ꯊꯪꯅꯅ ꯍꯥꯏꯔꯤꯕ, "عند التكبيرة الأولى", ꯏꯃꯥꯝꯅ ꯇꯛꯕꯤꯔ ꯎꯂꯥꯒꯤ ꯇꯛꯕꯤꯔ "ꯑꯜꯂꯥꯍꯨ ꯑꯛꯕꯔ" ꯑꯅ ꯍꯥꯏꯔꯒ ꯍꯦꯛ ꯈꯨꯠ ꯊꯥꯡꯒꯠꯂꯕꯒꯤ ꯃꯇꯨꯡꯗ ꯃꯍꯥꯛꯁꯨ ꯍꯦꯛꯇ ꯊꯪꯅꯅ ꯇꯛꯕꯤꯔ ꯍꯥꯏꯔꯤꯕ ꯑꯗꯨꯒꯨꯝꯕ ꯃꯤꯁꯛꯇꯣ ꯇꯛꯕꯤꯔ ꯎꯂꯥ ꯅꯪꯕ ꯍꯥꯏꯅ ꯀꯧꯒꯅꯤ꯫ ꯃꯍꯥꯛ ꯇꯛꯕꯤꯔ ꯎꯂꯥ ꯅꯪꯕꯒꯤ ꯁꯋꯥꯕ ꯐꯪꯒꯅꯦꯕ꯫ ꯑꯍꯥꯟꯕ ꯔꯀꯥꯠꯀꯤ ꯔꯨꯀꯨ ꯆꯠꯇ꯭ꯔꯤ ꯐꯥꯎꯕ, ꯑꯍꯥꯟꯕ ꯔꯀꯥꯠꯀꯤ ꯑꯜꯍꯝꯗꯨ ꯁꯣꯟꯕ ꯂꯣꯏꯗ꯭ꯔꯤ ꯐꯥꯎꯕ, ꯁꯨꯔꯥ ꯄꯥꯕ ꯂꯣꯏꯗ꯭ꯔꯤ ꯐꯥꯎꯕ, ꯑꯍꯥꯟꯕ ꯔꯀꯥꯠꯀꯤ ꯏꯃꯥꯝꯅ "سبحانك اللهم" ꯁꯣꯟꯈ꯭ꯔꯕ ꯃꯇꯨꯡꯗ ꯆꯪꯉꯛꯄ, ꯑꯜꯍꯝꯗꯨ ꯁꯣꯟꯈ꯭ꯔꯒ ꯆꯪꯉꯛꯄ, ꯁꯨꯔꯥ ꯄꯥꯈ꯭ꯔꯒ ꯆꯪꯁꯤꯜꯂꯛꯄ ꯃꯤꯗꯨ ꯃꯨꯛꯇꯗꯤꯗꯤ ꯑꯣꯏꯒꯅꯤ, ꯏꯃꯥꯝꯒꯤ ꯇꯨꯡꯗ ꯅꯃꯥꯖ ꯅꯪꯕ ꯍꯥꯏꯅ ꯀꯧꯒꯅꯦꯕ꯫ ꯔꯀꯥꯠ ꯅꯪꯕ ꯃꯤ ꯍꯥꯏꯅꯗꯤ ꯀꯧꯒꯅꯦꯕ, ꯃꯨꯛꯇꯗꯤ ꯍꯥꯏꯅꯗꯤ꯫ ꯇꯧꯏꯒꯨꯝꯕꯁꯨꯡ ꯇꯛꯕꯤꯔ ꯎꯂꯥ ꯅꯪꯕ ꯍꯥꯏꯅꯗꯤ ꯀꯧꯔꯔꯣꯏꯕ ꯃꯥꯁꯦ꯫ ꯁꯨꯞꯅꯇꯪꯒꯤ ꯇꯛꯕꯤꯔ ꯎꯂꯥ ꯅꯪꯕ ꯍꯥꯏꯕꯗꯤ ꯏꯃꯥꯝꯒ ꯊꯪꯅꯅ ꯍꯦꯛꯇ ꯍꯥꯏꯔꯤꯕꯗꯨꯕꯨ ꯀꯧꯏ ꯇꯛꯕꯤꯔ ꯎꯂꯥ ꯅꯪꯕ ꯍꯥꯏꯔꯤꯁꯦ꯫ وإن كبر بعد تكبيره, ꯏꯃꯥꯝꯅ ꯇꯛꯕꯤꯔ ꯎꯂꯥ ꯍꯥꯏꯈ꯭ꯔꯕꯒꯤ ꯃꯇꯨꯡꯗ ꯀꯣꯟꯅ ꯆꯪꯁꯤꯜꯂꯛꯂꯒ ꯇꯛꯕꯤꯔ ꯍꯥꯏꯔꯤꯕ ꯃꯤ ꯑꯗꯣ, لم يدرك فضيلة, ꯃꯍꯥꯛ ꯇꯛꯕꯤꯔ ꯎꯂꯥꯒꯤ ꯐꯖꯤꯂꯠꯇꯨ ꯃꯍꯥꯛ ꯐꯪꯕ ꯀꯧꯔꯔꯣꯏ꯫ ꯔද්ꯗꯨꯜ ꯃꯨꯍꯇꯥꯔ ꯍꯋꯥꯂꯥ ꯄꯤꯔꯤ꯫ ꯃꯔꯝ ꯑꯗꯨꯅ ꯏꯃꯥꯝꯅ ꯇꯛꯕꯤꯔ ꯎꯂꯥ ꯍꯥꯏꯈ꯭ꯔꯕꯒꯤ ꯃꯇꯨꯡꯗ ꯀꯣꯟꯅ ꯍꯥꯏꯔꯤꯕ ꯃꯤ ꯑꯗꯨ ꯇꯛꯕꯤꯔ ꯎꯂꯥ ꯅꯪꯕ ꯀꯧꯔꯔꯣꯏ, ꯃꯍꯥꯛꯇꯨ ꯔꯀꯥꯠ ꯅꯪꯕ ꯃꯨꯛꯇꯗꯤ ꯍꯥꯏꯅꯗꯤ ꯀꯧꯔꯅꯤ꯫ ꯃꯑꯣꯡ ꯑꯁꯨꯝ ꯇꯧꯗꯨꯅ ꯑꯩꯈꯣꯏ ꯃꯨꯛꯇꯗꯤꯁꯤꯡꯒꯤ, ꯑꯩꯈꯣꯏꯒꯤ ꯒꯂꯇꯤ ꯑꯣꯏꯕ, ꯑꯁꯣꯏꯕ, ꯋꯥꯈꯜ ꯈꯟꯊꯕ ꯋꯥꯠꯄꯗꯒꯤ ꯋꯥꯑꯣꯏꯗꯕ ꯍꯥꯏꯇꯥꯔꯦ, ꯀꯣꯝꯊꯣꯛꯄ ꯅꯃꯥꯖꯒꯤ ꯑꯁꯣꯏꯕ ꯈꯔ ꯍꯥꯏꯔꯒꯗꯤ, ꯏꯃꯥꯝꯒꯤ ꯃꯃꯥꯡꯗ ꯍꯥꯟꯅ ꯔꯨꯀꯨ ꯁꯖꯗꯥ ꯇꯥꯕꯒꯨꯝꯕ, ꯔꯨꯀꯨ ꯍꯥꯟꯅ ꯆꯠꯄ, ꯁꯖꯗꯥ ꯍꯥꯟꯅ ꯇꯥꯕꯒꯨꯝꯕꯁꯤ ꯃꯨꯛꯇꯗꯤꯁꯤꯡꯗ ꯊꯣꯛꯀꯟꯕ, ꯁꯤ ꯃꯀ꯭ꯔꯨ ꯇꯍꯔꯤꯃꯤꯅꯤ, ꯇꯧꯔꯣꯏꯗꯕꯅꯤ꯫ ꯕꯨꯈꯥꯔꯤ ꯁꯔꯤꯐꯀꯤ ꯍꯗꯤꯁꯇ ꯂꯥꯛꯏ, أما يخشى الذي يرفع رأسه قبل الإمام أن يحول الله رأسه رأس حمار. ꯕꯨꯈꯥꯔꯤ꯫ ꯀꯤꯗꯕ꯭ꯔꯥ ꯃꯈꯣꯏꯒꯤ ꯃꯀꯣꯛ ꯊꯥꯡꯒꯠꯂꯤꯕ ꯀꯥꯡꯕꯨꯁꯤꯡ ꯑꯗꯨ? ꯑꯗꯨꯒꯨꯝꯕ ꯃꯤꯑꯣꯏꯁꯤꯡ, ꯅꯃꯥꯖꯗ ꯃꯈꯣꯏꯒꯤ ꯃꯀꯣꯛ ꯊꯥꯡꯒꯠꯂꯤꯕ ꯃꯤꯁꯤꯡ ꯑꯗꯨ ꯏꯃꯥꯝꯗꯒꯤ ꯍꯥꯟꯅ, ꯃꯈꯣꯏꯁꯤꯡ ꯑꯗꯨ ꯀꯤꯗꯕ꯭ꯔꯥꯕ? أن يحول الله رأسه رأس حمار, ꯃꯈꯣꯏꯒꯤ ꯃꯀꯣꯛꯁꯤꯡꯗꯨ ꯑꯜꯂꯥꯍꯅ ꯍꯌꯦꯡ ꯀꯌꯥꯃꯠꯀꯤ ꯅꯨꯃꯤꯠꯇ ꯒꯙꯥ ꯑꯣꯏꯅ ꯍꯧꯒꯠꯍꯜꯂꯛꯑꯗꯤ, ꯃꯀꯣꯛꯁꯤꯡꯗꯨ ꯒꯙꯥ ꯑꯣꯏꯅ, ꯒꯙꯥꯒꯤ ꯃꯀꯣꯛ ꯄꯥꯜꯂꯒ ꯍꯧꯒꯠꯍꯜꯂꯛꯑꯗꯤ ꯀꯤꯗꯕ꯭ꯔꯥꯕ ꯃꯈꯣꯏ? ꯇꯧꯔꯣꯏꯗꯕꯅꯤ꯫ ꯑꯜꯂꯥꯍꯒꯤ ꯅꯕꯤꯅ ꯍꯥꯏꯔꯝꯃꯤꯁꯤ ꯇꯧꯔꯣꯏꯗꯕꯅꯤ꯫ ꯑꯗꯨꯒꯨꯝꯕ ꯃꯨꯛꯇꯗꯤꯁꯤꯡꯗꯨ ꯀꯤꯗꯕ꯭ꯔꯥ? ꯏꯃꯥꯝꯗꯒꯤ ꯍꯥꯟꯅ ꯔꯨꯀꯨ ꯆꯠꯂꯤꯕ, ꯏꯃꯥꯝꯗꯒꯤ ꯍꯥꯟꯅ ꯁꯖꯗꯥ ꯇꯥꯔꯤꯕ ꯀꯥꯡꯕꯨꯁꯤꯡ, ꯑꯗꯨꯒꯤ ꯏꯃꯥꯝꯗꯒꯤ ꯍꯥꯟꯅ ꯔꯨꯀꯨꯗꯒꯤ ꯍꯧꯒꯠꯂꯤꯕ, ꯏꯃꯥꯝꯗꯒꯤ ꯍꯥꯟꯅ ꯁꯖꯗꯥꯗꯒꯤ ꯃꯈꯣꯏꯅ ꯍꯥꯟꯅ ꯍꯧꯒꯠꯂꯤꯕ ꯑꯗꯨꯒꯨꯝꯕ ꯃꯤꯑꯣꯏꯁꯤꯡ ꯑꯗꯨ ꯃꯈꯣꯏ ꯀꯤꯗꯕ꯭ꯔꯥꯕ? ꯑꯣꯟꯈꯠꯍꯜꯂꯛꯂꯕꯗꯤ ꯑꯜꯂꯥꯍ, ꯑꯣꯜꯍꯜꯂꯕꯗꯤ ꯃꯈꯣꯏꯒꯤ ꯃꯀꯣꯛꯁꯤꯡꯗꯨ ꯑꯜꯂꯥꯍꯅ ꯒꯙꯥꯒꯤ ꯃꯀꯣꯛ ꯑꯣꯏꯅ꯫ ꯃꯔꯝ ꯑꯗꯨꯅ ꯏꯃꯥꯝꯗꯒꯤ ꯔꯨꯀꯨ ꯍꯥꯟꯅ ꯆꯠꯄ, ꯁꯖꯗꯥ ꯍꯥꯟꯅ ꯇꯥꯕ, ꯁꯤꯁꯨ ꯇꯧꯔꯣꯏꯗꯕꯅꯤ꯫ ꯑꯗꯒꯤ ꯏꯃꯥꯝꯗꯒꯤ ꯍꯥꯟꯅ ꯍꯟꯒꯠꯂꯛꯄ, ꯔꯨꯀꯨꯗꯒꯤ, ꯁꯖꯗꯥꯗꯒꯤ ꯍꯥꯟꯅ ꯍꯟꯒꯠꯂꯛꯄ, ꯁꯤꯁꯨ ꯑꯩꯈꯣꯏ ꯇꯧꯔꯣꯏꯗꯕꯅꯤ꯫ ꯇꯧꯍꯩꯗꯕ ꯊꯕꯛꯅꯤ ꯃꯁꯤ꯫ ꯃꯀ꯭ꯔꯨ ꯇꯍꯔꯤꯃꯤꯅꯦꯕ ꯁꯤꯁꯨ꯫ ꯁꯤꯁꯨ ꯃꯀ꯭ꯔꯨ ꯇꯍꯔꯤꯃꯤꯅꯦꯕ꯫ ꯁꯤ ꯍꯗꯤꯁꯇ ꯂꯥꯛꯏꯕꯅꯤ, ꯒꯙꯥ ꯑꯣꯏꯅ ꯃꯀꯣꯛꯇ ꯍꯧꯒꯠꯍꯜꯂꯛꯀꯅꯤ, ꯒꯙꯥ ꯑꯣꯏꯅ ꯃꯈꯣꯏꯒꯤ ꯃꯀꯣꯛꯇ ꯍꯧꯒꯠꯍꯜꯂꯛꯀꯅꯤ꯫ ꯐꯇ꯭ꯋꯥꯒꯤ ꯂꯥꯏꯔꯤꯛꯁꯤꯡꯗꯁꯨ, ꯐꯇ꯭ꯋꯥ ꯍꯤꯟꯗꯤꯌꯥꯗ ꯏꯔꯤ, "يكره للمأموم أن يسبق الإمام في الركوع والسجود"꯫ ꯃꯨꯛꯇꯗꯤꯁꯤꯡꯅ ꯏꯃꯥꯝꯗꯒꯤ ꯍꯥꯟꯅ ꯔꯨꯀꯨ ꯁꯖꯗꯥꯗ ꯍꯥꯟꯅ ꯃꯥꯡ ꯊꯥꯕꯒ ꯍꯧꯒꯠꯂꯛꯄꯁꯦ, ꯇꯥꯕꯁꯦ ꯃꯀ꯭ꯔꯨꯅꯦ, ꯃꯀ꯭ꯔꯨꯅꯤ ꯍꯥꯏꯅ꯫ ꯃꯑꯣꯡ ꯑꯁꯨꯝ ꯇꯧꯗꯨꯅ ꯁꯂꯥꯝ ꯐꯤꯔꯩꯕꯗꯁꯨ, ꯔꯨꯀꯨ ꯁꯖꯗꯥꯗ ꯏꯃꯥꯝꯗꯒꯤ ꯍꯥꯜꯂꯤꯕ ꯑꯁꯨꯝꯍꯥꯏꯅ ꯁꯂꯥꯝ ꯐꯤꯔꯩꯕꯗꯁꯨ, ꯏꯃꯥꯝꯗꯒꯤ ꯍꯥꯟꯅ ꯁꯂꯥꯝ ꯂꯩꯊꯣꯛꯄ ꯑꯁꯤꯁꯨ ꯃꯀ꯭ꯔꯨ ꯇꯍꯔꯤꯃꯤꯅꯤ꯫ ꯗꯨꯔꯔꯦ ꯃꯨꯈꯇꯥꯔꯗ ꯑꯁꯨꯝꯅ ꯏꯔꯤ, "لا يسلم المقتدي قبل إمامه، فإن فعل كره، وإن تعمد بطلت"꯫ ꯃꯨꯛꯇꯗꯤꯁꯤꯡꯅ ꯏꯃꯥꯝꯗꯒꯤ ꯍꯥꯟꯅ ꯁꯂꯥꯝ ꯂꯩꯔꯣꯏꯗꯕꯅꯤ꯫ "فإن فعل كره", ꯀꯅꯥꯒꯨꯝꯕꯅ ꯑꯁꯨꯝꯅ ꯁꯂꯥꯝ ꯂꯩꯔꯕꯗꯤ ꯃꯀ꯭ꯔꯨꯅꯤ꯫ "وإن تعمد بطلت", ꯈꯪꯅ ꯈꯪꯅ ꯏꯃꯥꯝꯗꯒꯤ ꯍꯥꯟꯅ ꯂꯩꯊꯣꯛꯑꯒꯅꯕꯨ ꯃꯍꯥꯛꯀꯤ ꯅꯃꯥꯖꯗꯨ ꯑꯣꯏꯔꯣꯏ, ꯕꯥꯇꯤꯜ ꯑꯣꯏꯒꯅꯤ꯫ ꯀꯔꯤꯒꯤ? ꯏꯃꯥꯝ ꯍꯥꯏꯕꯁꯤ, ꯏꯃꯥꯝ ꯁꯦꯝꯃꯤꯕꯁꯤ ꯏꯃꯥꯝꯗꯨꯒꯤ ꯇꯨꯡ ꯏꯟꯅꯤꯡꯉꯥꯏꯒꯤ ꯏꯃꯥꯝ ꯁꯦꯝꯃꯤꯕꯅꯦꯕ꯫ ꯕꯨꯈꯥꯔꯤ ꯑꯃꯁꯨꯡ ꯃꯨꯁꯂꯤꯝ ꯁꯔꯤꯐꯀꯤ ꯔꯋꯥꯌꯠꯇ ꯑꯁꯨꯝꯅ ꯂꯥꯛꯏ, "إنما جعل الإمام ليؤتم به"꯫ ꯁꯨꯞꯅꯇꯪꯒꯤ ꯏꯃꯥꯝ ꯁꯦꯝꯃꯤꯁꯦ "ليؤتم به", ꯃꯍꯥꯛꯀꯤ ꯇꯨꯡ ꯏꯟꯅꯕꯒꯤꯗꯃꯛꯇ ꯏꯃꯥꯝ ꯁꯦꯝꯃꯤꯕꯅꯦꯕ꯫ ꯑꯗꯨ ꯏꯃꯥꯝꯗꯨꯒꯤ ꯇꯨꯡ ꯏꯜꯂꯛꯇꯗꯅ ꯏꯃꯥꯝꯗꯒꯤ ꯃꯥꯡ ꯊꯥꯔ ꯊꯥꯔꯒ ꯇꯧꯈꯠꯂꯛꯄ ꯇꯥꯔꯕꯗꯤ ꯃꯀ꯭ꯔꯨꯅꯤ, ꯈꯪꯅ ꯈꯪꯅ ꯁꯂꯥꯝ ꯐꯤꯔꯩꯔꯒꯅ ꯅꯃꯥꯖ ꯑꯣꯏꯔꯣꯏ, ꯅꯃꯥꯖꯗꯨ ꯀꯥꯏꯒꯅꯤ, ꯅꯃꯥꯖꯗꯨ ꯀꯥꯏꯒꯅꯤ꯫ ꯃꯑꯣꯡ ꯑꯁꯨꯝ ꯇꯧꯗꯨꯅ ꯑꯩꯈꯣꯏꯅ ꯂꯥꯟꯅ ꯈꯟꯕ, ꯂꯥꯟꯅ ꯈꯪꯕ ꯃꯁꯂꯥ ꯈꯔ ꯍꯥꯏꯔꯒꯗꯤ, ꯑꯄꯤꯛꯄ ꯑꯉꯥꯡꯁꯤꯡ, ꯅꯥꯕꯥꯂꯤꯛ ꯑꯣꯏꯕ ꯑꯉꯥꯡꯁꯤꯡ, ꯑꯁꯦꯡ ꯑꯃꯥꯡꯗꯤ ꯈꯪꯉꯕ, ꯑꯁꯦꯡ ꯑꯃꯥꯡꯗꯤ ꯈꯪꯉꯕ, ꯕꯥꯂꯤꯛꯇꯤ ꯐꯥꯗ꯭ꯔꯤꯕ, ꯄꯨꯡꯀꯛꯇꯤ ꯆꯥꯎꯔꯕ, ꯕꯥꯂꯤꯛꯇꯤ ꯐꯥꯗ꯭ꯔꯤꯕ, ꯑꯗꯨꯒꯨꯝꯕ ꯑꯉꯥꯡꯁꯤꯡꯗꯨ ꯁꯞ ꯃꯊꯛꯇ ꯂꯦꯞꯄ ꯌꯥꯏ, ꯑꯃ ꯅꯠꯇ꯭ꯔꯒ ꯌꯥꯗꯦ ꯍꯥꯏꯕꯒꯤ ꯌꯥꯝꯅ ꯃꯅꯥ ꯃꯅꯤꯟ ꯅꯥꯏꯅꯩ ꯑꯩꯈꯣꯏꯗ꯫ ꯑꯇꯣꯞꯄ ꯃꯍꯜꯂꯥꯁꯤꯡꯗꯁꯨ ꯇꯧꯏ, ꯑꯉꯥꯡ ꯀꯔꯤꯒꯤ ꯃꯃꯥꯡꯗ ꯂꯦꯞꯍꯜꯂꯤꯃꯣ, ꯀꯩꯒꯤ ꯇꯧꯔꯤꯃꯣ ꯍꯥꯏꯅ꯫ ꯅꯃꯥꯖ ꯂꯦꯞꯄ ꯃꯇꯝꯗ ꯑꯍꯟꯁꯤꯡꯒꯤ ꯅꯃꯥꯖ ꯃꯤ ꯃꯁꯤꯡ ꯁꯨꯔꯦ, ꯂꯥꯛꯇ꯭ꯔꯦ ꯀꯅꯥꯝ ꯐꯥꯎꯕ ꯑꯍꯜ, ꯁꯞ ꯂꯣꯏꯔꯦ, ꯁꯞ ꯄꯔꯦꯡ ꯂꯣꯏꯔꯦ꯫ ꯍꯥꯡꯗꯤ ꯍꯥꯡꯉꯤ꯫ ꯍꯥꯡꯗꯤ ꯍꯥꯡꯉꯦꯕ ꯑꯍꯥꯟꯕꯩ ꯁꯞꯁꯤꯗ꯫ ꯂꯦꯞꯅꯅꯕ ꯑꯍꯟꯗꯤ ꯂꯣꯏꯔꯦ, ꯅꯃꯥꯖꯤꯗꯤ ꯂꯥꯛꯀꯗꯕ ꯂꯣꯏꯔꯦꯕ, ꯕꯥꯂꯤꯛ ꯐꯥꯕ ꯃꯤꯁꯤꯡꯗꯤ꯫ ꯍꯥꯡꯉꯒ ꯂꯩꯔꯤꯕ ꯑꯁꯤꯗ ꯄꯨꯡꯀꯛ ꯆꯥꯎꯔꯕ ꯕꯥꯂꯤꯛ ꯐꯥꯗ꯭ꯔꯤꯕ ꯑꯉꯥꯡꯁꯤꯡꯗꯨꯅ ꯀꯥꯈꯠꯂꯒ ꯂꯦꯞꯄꯁꯦ ꯖꯥꯏꯖ ꯑꯣꯏꯌꯦꯕ, ꯂꯦꯞꯄ ꯌꯥꯏꯌꯦꯕ꯫ ꯂꯦꯞꯄ ꯌꯥꯏꯑꯕ꯫ ꯑꯍꯜ ꯂꯥꯛꯈꯤꯗꯧꯔꯤ, ꯑꯍꯜ ꯂꯥꯛꯈꯤꯗꯧꯔꯤꯅ ꯑꯉꯥꯡꯁꯤꯡꯗꯣ ꯃꯈꯥꯗ ꯂꯦꯞꯄꯒꯤ ꯃꯍꯨꯠꯇ ꯃꯊꯛꯀꯤ ꯁꯞꯇ ꯀꯥꯈꯠꯂꯒ ꯂꯦꯞꯄ ꯌꯥꯏꯑꯕ꯫ ꯑꯍꯜ ꯂꯥꯛꯈꯤꯗꯧꯔꯤꯅ ꯁꯞꯇꯣ ꯍꯥꯡꯍꯜꯂꯒ ꯑꯗꯨꯝ ꯉꯥꯏꯗꯅ ꯂꯩꯕꯗꯤ ꯌꯥꯕ꯭ꯔꯣ? ꯌꯥꯗꯦꯕ꯫ ꯃꯔꯝꯗꯨꯅ ꯂꯣꯏꯔꯕꯗꯤ ꯄꯨꯡꯀꯛ ꯆꯥꯎꯕ ꯑꯉꯥꯡꯁꯤꯡꯗꯨ ꯃꯊꯛꯇ ꯀꯥꯈꯠꯂꯒ ꯂꯦꯞꯍꯟꯕ ꯌꯥꯏ꯫ ꯑꯗꯨ ꯇꯧꯕꯇꯕꯨ ꯑꯉꯥꯡꯁꯤꯡꯗꯨ ꯑꯁꯦꯡ ꯑꯃꯥꯡ ꯈꯪꯉꯕ ꯑꯉꯥꯡ ꯑꯣꯏꯒꯗꯕꯅꯤ꯫ ꯈꯨꯠꯅ ꯁꯝꯃꯒ ꯂꯥꯛꯏꯕ, ꯀꯔꯤ ꯁꯣꯟꯒꯗꯕꯅꯣ, ꯀꯔꯤ ꯍꯥꯏꯒꯗꯕꯅꯣ ꯈꯪꯗ꯭ꯔꯤꯕ, ꯑꯁꯦꯡ ꯑꯃꯥꯡ ꯃꯁꯛ ꯈꯪꯗ꯭ꯔꯤꯕ ꯑꯉꯥꯡꯁꯤꯡꯗꯨꯕꯨ ꯁꯞꯀꯤ ꯃꯔꯛꯇ ꯄꯨꯈꯠꯂꯒ ꯑꯍꯟꯁꯤꯡꯗꯨꯒ ꯂꯦꯞꯃꯤꯟꯅꯕꯗꯤ ꯖꯥꯏꯖ ꯑꯣꯏꯗꯦ, ꯃꯀ꯭ꯔꯨꯅꯤ ꯑꯗꯨꯗꯤ꯫ ꯃꯨꯁꯂꯤꯝ ꯁꯔꯤꯐꯀꯤ ꯔꯋꯥꯌꯠꯇ ꯑꯁꯨꯝꯅ ꯂꯥꯛꯏ, "ليليني منكم أولو الأحلام والنهى، ثم الذين يلونهم، ثم الذين يلونهم." ꯅꯈꯣꯏꯒꯤ ꯃꯅꯨꯡꯗꯒꯤ ꯑꯩꯒꯤ ꯇꯨꯡꯗ ꯂꯦꯞꯀꯗꯕꯁꯤ ꯀꯔꯝꯕ ꯃꯤꯅꯣ? ꯂꯧꯁꯤꯡ ꯒ꯭ꯌꯥꯟ ꯃꯄꯨꯡ ꯐꯥꯔꯕ ꯃꯤꯁꯤꯡ ꯂꯦꯞꯄꯤꯌꯨ꯫ ꯑꯗꯨꯒꯤ ꯃꯇꯨꯡꯗꯅ ꯂꯧꯁꯤꯡ ꯒ꯭ꯌꯥꯟ ꯂꯦꯞꯇ꯭ꯔꯤꯕ ꯑꯉꯥꯡꯁꯤꯡ ꯂꯦꯞꯍꯜꯂꯨ꯫ ꯑꯗꯨꯒꯤ ꯃꯇꯨꯡꯗꯅ, ꯑꯗꯨꯒꯤ ꯃꯇꯨꯡꯗ, ꯑꯗꯨꯗꯒꯤ ꯍꯦꯟꯅ ꯍꯟꯊꯕ ꯆꯍꯤ ꯅꯧꯔꯤꯕ ꯑꯉꯥꯡꯁꯤꯡ ꯂꯦꯞꯍꯜꯂꯨ꯫ ꯁꯨꯃꯥꯏꯅ ꯁꯨꯝ ꯃꯊꯪ, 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 ꯃꯊꯪ ꯁꯛꯇꯨ ꯏꯟꯊꯈꯣ ꯍꯥꯏꯅ ꯑꯜꯂꯥꯍꯒꯤ ꯔꯁꯨꯜꯅ ꯍꯥꯏꯔꯝꯃꯤ꯫ ꯑꯗꯨꯅ ꯑꯜꯂꯥꯍ ꯀꯔꯤ ꯇꯧꯔꯦ? ꯏꯃꯥꯝꯒꯤ ꯃꯇꯨꯡꯗ ꯂꯦꯞꯄꯁꯤ ꯑꯀꯜ ꯂꯧꯁꯤꯡ ꯃꯄꯨꯡ ꯐꯥꯔꯕ ꯃꯤ ꯂꯦꯞꯀꯅꯤ꯫ ꯑꯗꯨꯗꯒꯤ ꯑꯃꯨꯛꯀ ꯃꯊꯪꯒꯤ ꯁꯞꯇꯅ ꯑꯗꯨꯗꯒꯤ ꯍꯦꯟꯅ ꯍꯟꯊꯕ ꯀꯥꯡꯕꯨꯗꯣ ꯑꯃꯨꯛꯀ ꯂꯦꯞꯀꯅꯦꯕ꯫ ꯆꯍꯤ ꯍꯟꯊꯕ ꯍꯥꯏꯇꯥꯔꯦꯅꯦ, ꯎꯃꯔ ꯍꯟꯊꯕ ꯑꯉꯥꯡꯁꯤꯡꯗꯨꯁꯨ ꯃꯊꯪ ꯃꯊꯪ ꯂꯦꯞꯄꯛꯀꯅꯦꯕ꯫ ꯑꯗꯨꯒꯤ ꯃꯇꯨꯡꯗ ꯃꯊꯪ ꯁꯨꯃꯥꯏꯅ ꯂꯦꯞꯀꯅꯦꯕ꯫ ꯃꯔꯝ ꯑꯗꯨꯅ ꯑꯄꯤꯛꯄ ꯑꯉꯥꯡꯁꯤꯡꯇꯕꯨ ꯃꯄꯥꯜ ꯂꯤꯄꯥꯟ ꯁꯦꯡꯒꯅꯤ ꯆꯥꯝꯒꯅꯤ ꯈꯪꯗ꯭ꯔꯤꯕ, ꯑꯁꯦꯡ ꯑꯃꯥꯡꯒꯤ ꯈꯥꯏꯗꯣꯛ ꯈꯥꯏꯖꯤꯟ ꯍꯩꯇ꯭ꯔꯤꯕ ꯑꯄꯤꯛꯄ ꯑꯉꯥꯡꯁꯤꯡꯗꯤ ꯃꯔꯛꯇ ꯄꯨꯈꯠꯂꯒ ꯂꯦꯞꯍꯜꯂꯣꯏꯗꯕꯅꯤ꯫ ꯑꯗꯨ ꯅꯠꯇꯕ ꯑꯉꯥꯡ ꯅꯥꯕꯥꯂꯤꯛ ꯄꯨꯡꯀꯛ ꯆꯥꯎꯔꯕꯁꯤꯡꯗꯤ ꯂꯦꯞꯄ ꯌꯥꯏ꯫ وإن صف صبي مع الرجال جاز، ولكن الأولى أن يكون في آخر الصفوف. ꯐꯇ꯭ꯋꯥ ꯍꯤꯟꯗꯤꯌꯥꯗ ꯑꯁꯨꯝꯅ ꯂꯥꯛꯏ, ꯑꯉꯥꯡꯁꯤꯡꯅ ꯑꯍꯟꯒꯤ ꯃꯔꯛꯇ ꯂꯦꯞꯄꯒ ꯁꯞ ꯃꯔꯛꯇ ꯂꯦꯞꯄꯁꯤ ꯖꯥꯏꯖ ꯑꯣꯏꯌꯦ꯫ ولكن الأولى، ꯇꯧꯏꯒꯨꯝꯕꯁꯨꯡ ꯈ꯭ꯋꯥꯏꯗꯒꯤ ꯍꯦꯟꯅ ꯐꯕꯗꯤ، أن يكون في آخر الصفوف، ꯃꯈꯣꯏꯕꯨ ꯁꯞꯀꯤ ꯑꯔꯣꯏꯕꯗ ꯂꯦꯞꯍꯟꯕꯅꯗꯤ ꯈ꯭ꯋꯥꯏꯗꯒꯤ ꯍꯦꯟꯅ ꯐꯩ ꯍꯥꯏꯕ, ꯑꯄꯤꯛꯄ ꯑꯉꯥꯡꯁꯤꯡꯁꯦ꯫ ꯃꯑꯣꯡ ꯑꯁꯨꯝ ꯇꯧꯗꯨꯅ ꯅꯃꯥꯖ ꯁꯣꯟꯕ ꯃꯇꯝꯗ ꯈꯨꯗꯥꯡ ꯀꯛꯄ, ꯅꯃꯥꯖ ꯕꯔꯥꯕꯔ ꯁꯣꯜꯂꯒ ꯁꯣꯟꯕꯁꯤ ꯅꯃꯥꯖ ꯖꯥꯏꯖ ꯑꯣꯏ, ꯌꯥꯏ꯫ ꯇꯧꯏꯒꯨꯝꯕꯁꯨꯡ ꯃꯀ꯭ꯔꯨ ꯆꯪꯉꯤ, ꯃꯁꯤꯅ ꯄꯤꯛꯆ ꯅꯣꯟꯖꯕ, ꯅꯃꯥꯖꯒꯤ ꯑꯗꯕ ꯕꯦꯐꯥꯔꯗꯤ ꯋꯥꯠꯂꯤ꯫ ꯅꯃꯥꯖꯒꯤ ꯑꯗꯕ ꯕꯦꯐꯥꯔꯗꯤ ꯋꯥꯠꯂꯦꯕ꯫ لا يصلي أحدكم في الثوب الواحد ليس على عاتقيه منه شيء. ꯑꯗꯨꯒꯨꯝꯕ ꯐꯤꯔꯣꯏ ꯑꯃꯈꯛꯇꯪ ꯁꯦꯠꯀꯅꯨ ꯅꯈꯣꯏ꯫ ꯀꯔꯝꯕ ꯐꯤꯔꯣꯏ? ꯅꯍꯥꯛꯀꯤ ꯁꯒꯜ ꯑꯗꯨꯕꯨ, ꯅꯍꯥꯛꯀꯤ ꯄꯥꯝꯕꯣꯝ ꯑꯗꯨꯕꯨ ꯈꯨꯝꯗꯕ ꯐꯤ ꯑꯗꯨ ꯁꯦꯠꯂꯒ, ꯂꯤꯠꯂꯒ ꯅꯈꯣꯏ ꯅꯃꯥꯖ ꯁꯣꯟꯒꯅꯨ ꯍꯥꯏꯅ ꯑꯜꯂꯥꯍꯒꯤ ꯔꯁꯨꯜꯅ ꯍꯥꯏ꯫ ꯃꯔꯝ ꯑꯗꯨꯅ ꯕꯥꯔ ꯕꯥꯔ ꯈꯨꯗꯥꯡ ꯀꯛꯄ, ꯄꯥꯝꯕꯣꯝ ꯀꯛꯄ, ꯁꯒꯟ ꯀꯛꯄ ꯂꯤꯠꯂꯒ ꯅꯃꯥꯖ ꯁꯣꯜꯂꯣꯏꯗꯕꯅꯤ꯫ ꯑꯗꯨꯒ ꯅꯃꯥꯖꯒꯤ ꯃꯇꯝꯗ ꯄꯨꯡ 24ꯗꯁꯨ ꯈꯨꯃꯤꯠ ꯊꯨꯝꯅ ꯅꯨꯄꯥꯁꯤꯡꯅ ꯁꯦꯠꯄ ꯌꯥꯗꯦ꯫ ꯑꯗꯨꯕꯨ ꯍꯦꯟꯖꯤꯟꯅ ꯑꯜꯂꯥꯍꯒꯤ ꯏꯕꯥꯗꯠꯀꯤ ꯐꯔꯖ ꯑꯃ ꯑꯗꯥ ꯇꯧꯔꯤꯉꯩ ꯃꯇꯝꯗꯗꯤ ꯍꯦꯟꯅ ꯊꯣꯏꯅ ꯆꯦꯛꯁꯤꯟꯒꯗꯕꯅꯤ ꯈꯨꯃꯤꯠ ꯊꯨꯝꯅ ꯁꯦꯠꯄꯁꯤ꯫ ꯅꯃꯥꯖꯒꯤ ꯃꯇꯝꯗ ꯈꯛꯇ ꯅꯠꯇꯦꯀꯣ ꯈꯨꯃꯤꯠ ꯊꯨꯝꯅ ꯁꯦꯠꯄ ꯍꯔꯥꯝ ꯑꯣꯏꯔꯤꯁꯦ, ꯑꯇꯩ ꯃꯇꯝꯗꯁꯨꯅꯤ ꯅꯨꯄꯥꯁꯤꯡꯅ꯫ ꯑꯗꯨꯕꯨ ꯍꯦꯟꯖꯤꯟꯅ ꯑꯜꯂꯥꯍꯒꯤ ꯍꯨꯀꯨꯝ ꯑꯃ, ꯏꯕꯥꯗꯠ ꯑꯃ, ꯐꯔꯖ ꯑꯃ ꯄꯥꯡꯊꯣꯛꯄ ꯃꯇꯝꯁꯤꯗꯗꯤ ꯍꯦꯟꯅ ꯊꯣꯏꯅ ꯆꯦꯛꯁꯤꯟꯒꯗꯕꯅꯤ꯫ ꯑꯩꯒꯤ ꯐꯔꯖ ꯑꯗꯨ ꯃꯥꯡꯈꯤꯕ ꯌꯥꯔꯤ ꯄꯣꯠꯅꯤ, ꯍꯔꯥꯝ ꯑꯃꯅ ꯃꯔꯝ ꯑꯣꯏꯔꯒ꯫ ꯐꯔꯖ ꯑꯃ ꯑꯗꯥ ꯇꯧꯅꯤꯡꯉꯥꯏ ꯍꯣꯠꯅꯕ ꯃꯇꯝꯗ ꯈꯨꯃꯤꯠ ꯊꯨꯝꯅ ꯁꯦꯠꯂꯒ ꯍꯔꯥꯝ ꯑꯃ ꯇꯥꯟꯁꯤꯟꯕ ꯍꯧꯅꯗꯦꯕ꯫ ꯃꯔꯝ ꯑꯗꯨꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯈꯨꯃꯤꯠ ꯊꯨꯝꯅ ꯁꯦꯠꯄꯒꯤ ꯃꯇꯥꯡꯗꯁꯨ ꯍꯥꯏꯗꯣꯛꯄꯤꯔꯝꯃꯤ, "ما أسفل من الكعبين من الإزار ففي النار"꯫ ꯕꯨꯈꯥꯔꯤ ꯁꯔꯤꯐꯀꯤ ꯔꯋꯥꯌꯠꯇ, ꯀꯅꯥꯒꯨꯝꯕꯅ ꯈꯨꯃꯤꯠ ꯃꯈꯥꯗ ꯃꯍꯥꯛꯀꯤ ꯐꯤꯖꯣꯏ ꯑꯗꯨ, ꯐꯤꯔꯣꯜ ꯑꯗꯨ ꯁꯦꯠꯂꯕꯗꯤ, "ففي النار", ꯃꯍꯥꯛ ꯗꯣꯖꯛꯇ ꯇꯥꯒꯅꯤ꯫ ꯈꯨꯃꯤꯠ ꯃꯈꯥꯗ ꯁꯦꯠꯂꯕꯗꯤ ꯗꯣꯖꯛꯇ ꯇꯥꯒꯅꯤ ꯍꯥꯏ꯫ ꯃꯑꯣꯡ ꯑꯁꯨꯝ ꯇꯧꯗꯨꯅ ꯇꯨꯄꯤ ꯌꯥꯎꯗꯅ ꯅꯃꯥꯖ ꯁꯣꯟꯕ ꯌꯥꯎꯏ ꯑꯩꯈꯣꯏꯅ꯫ ꯇꯨꯄꯤ ꯌꯥꯎꯗꯅ ꯅꯃꯥꯖ ꯁꯣꯟꯕ ꯌꯥꯎꯋꯦꯕ ꯑꯩꯈꯣꯏꯅ꯫ ꯁꯤꯁꯨ ꯃꯀ꯭ꯔꯨꯅꯤ꯫ ꯁꯤꯁꯨ ꯑꯩꯈꯣꯏꯅ ꯃꯀ꯭ꯔꯨꯅꯦꯕ꯫ ꯅꯃꯥꯖꯗ ꯇꯨꯄꯤ ꯌꯥꯎꯗꯅ ꯁꯣꯟꯕꯁꯤꯁꯨ ꯃꯀ꯭ꯔꯨꯅꯤ꯫ ويكره للرجل أن يصلي رأسه مكشوف لأنه خلاف السنة. ꯗꯨꯔꯔꯦ ꯃꯨꯈꯇꯥꯔꯒꯤ ꯔꯋꯥꯌꯠꯇ ꯑꯁꯨꯝꯅ ꯏꯔꯤ, ꯃꯀ꯭ꯔꯨꯅꯤ ꯅꯨꯄꯥꯁꯤꯡꯅ ꯅꯃꯥꯖ ꯁꯣꯟꯕꯁꯤ ꯃꯀꯣꯛ ꯍꯥꯡꯗꯣꯛꯑꯒ, ꯂꯤꯑꯟꯅꯍꯨ, ꯃꯔꯝꯗꯤ ꯀꯔꯤꯒꯤꯅꯣ, ꯃꯁꯦ ꯈꯤꯂꯥꯐꯨ ꯁꯨꯟꯅ, ꯁꯨꯟꯅꯠꯀꯤ ꯈꯤꯂꯥꯐ ꯑꯣꯏꯕ ꯃꯔꯝꯗꯒꯤꯅꯤ꯫ ꯁꯨꯟꯅꯠꯀꯤ ꯈꯤꯂꯥꯐ ꯑꯣꯏꯕ ꯃꯔꯝꯗꯒꯤ ꯃꯁꯤ ꯃꯀ꯭ꯔꯨ ꯑꯣꯏꯌꯦꯕ, ꯀꯣꯛ ꯍꯥꯡꯗꯣꯛꯑꯒ ꯅꯃꯥꯖ ꯁꯣꯟꯕꯁꯤ꯫ ꯀꯣꯛ ꯍꯥꯡꯗꯣꯛꯑꯒ ꯅꯃꯥꯖ ꯁꯣꯟꯕꯁꯤ ꯃꯀ꯭ꯔꯨ ꯑꯣꯏꯌꯦ꯫ ꯃꯑꯣꯡ ꯑꯁꯨꯝ ꯇꯧꯗꯨꯅ ꯅꯃꯥꯖꯗ ꯔꯨꯀꯨ ꯑꯃꯁꯨꯡ ꯁꯖꯗꯥ ꯇꯞꯅ ꯇꯥꯎ, ꯏꯠꯃꯤꯅꯥꯟꯒꯤ ꯁꯥꯠꯇ ꯇꯥꯎ, ꯏꯠꯃꯤꯅꯥꯟꯒꯤ ꯁꯥꯠꯇ ꯇꯥꯒꯗꯕꯅꯤ꯫ ꯇꯞꯅ ꯏꯪꯅ ꯁꯨꯀꯨꯟꯒꯤ ꯍꯥꯂꯠꯇ ꯇꯥꯒꯗꯕꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯒꯤ ꯃꯇꯝꯗ ꯅꯨꯄꯥ ꯑꯃ ꯅꯃꯥꯖ ꯁꯣꯜꯂꯝꯃꯤ꯫ ꯑꯜꯂꯥꯍꯒꯤ ꯔꯁꯨꯜꯅ ꯅꯃꯥꯖ ꯍꯜꯂꯒ ꯁꯣꯜꯍꯟꯈꯤ, ꯔꯨꯀꯨ ꯁꯖꯗꯥ ꯊꯨꯅ ꯊꯨꯅ ꯇꯧꯕꯒꯤ ꯃꯔꯝꯗꯒꯤ꯫ أن النبي صلى الله عليه وسلم أنه قال لرجل صلى وأخطأ، فقال: "ارجع فصل فإنك لم تصل." ꯕꯨꯈꯥꯔꯤ ꯁꯔꯤꯐꯀꯤ ꯔꯋꯥꯌꯠꯇ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏ ꯅꯨꯄꯥ ꯑꯗꯨꯗ, "ꯅꯪꯅ ꯁꯣꯜꯂꯤꯕ ꯅꯃꯥꯖ ꯑꯗꯨ ꯂꯥꯟꯈ꯭ꯔꯦ, ꯅꯪꯒꯤ ꯅꯃꯥꯖ ꯑꯗꯣ ꯁꯣꯏꯔꯦ꯫" ꯅꯨꯄꯥꯗꯨꯅ ꯅꯃꯥꯖ ꯁꯣꯟꯕꯗꯅꯤꯀꯣ ꯍꯥꯏꯔꯤꯁꯤ꯫ ꯅꯨꯄꯥꯗꯨ ꯅꯃꯥꯖ ꯁꯣꯜꯂꯦ, ꯅꯃꯥꯖ ꯁꯣꯟꯕ ꯂꯣꯏꯔꯕꯒꯤ ꯃꯇꯨꯡꯗ ꯑꯜꯂꯥꯍꯒꯤ ꯔꯁꯨꯜꯅ ꯃꯉꯣꯟꯗ ꯍꯥꯏꯌꯦꯕ, "ꯅꯪꯅ ꯁꯣꯜꯂꯤꯕ ꯅꯃꯥꯖ ꯁꯣꯟꯕ ꯂꯣꯏꯈ꯭ꯔꯦ, ꯇꯧꯏꯒꯨꯝꯕꯁꯨꯡ ꯅꯪ ꯅꯃꯥꯖ ꯁꯣꯏꯔꯦ, ꯂꯥꯜꯂꯦ꯫ ꯃꯔꯝ ꯑꯗꯨꯅ ارجع فصل, ꯍꯜꯂꯣ, ꯍꯜꯂꯒ ꯅꯃꯥꯖ ꯁꯣꯜꯂꯣ꯫ فإنك لم تصل, ꯅꯪ ꯅꯃꯥꯖ ꯁꯣꯟꯈꯤꯗꯦ ꯍꯧꯖꯤꯛꯀꯤꯗꯨ꯫ ꯅꯪ ꯅꯃꯥꯖꯁꯤ ꯁꯣꯟꯗꯨꯅ ꯂꯣꯏꯈ꯭ꯔꯃꯦꯕ꯫ ꯑꯗꯨ ꯑꯜꯂꯥꯍꯒꯤ ꯔꯁꯨꯜꯅ ꯀꯔꯤ ꯍꯥꯏ? ꯅꯪ ꯅꯃꯥꯖ ꯁꯣꯟꯗ꯭ꯔꯦ, ꯍꯧꯖꯤꯛꯀꯤꯗꯨ ꯍꯜꯂ ꯁꯣꯜꯂꯣꯅ ꯁꯣꯜꯍꯜꯂꯤ꯫ ꯀꯔꯤꯒꯤ? ꯃꯍꯥꯛꯅ ꯔꯨꯀꯨ ꯑꯃꯁꯨꯡ ꯁꯖꯗꯥꯗ ꯏꯪꯅ ꯇꯞꯅ ꯆꯨꯝꯅ ꯄꯥꯡꯊꯣꯛꯇꯕꯗꯒꯤ, ꯇꯁꯕꯤꯍ ꯍꯥꯏꯕ ꯅꯪꯗꯕ ꯃꯈꯩ ꯃꯥꯗꯤ ꯍꯦꯛꯇ ꯍꯧꯒꯠꯂꯤ ꯐꯝꯊ, ꯍꯧꯒꯠꯂꯤ ꯐꯝꯊ, ꯍꯧꯒꯠꯂꯤ ꯂꯦꯞꯈꯠꯂꯤ, ꯍꯧꯒꯠꯂꯤ ꯂꯦꯞꯈꯠꯂꯤ ꯇꯧꯗꯅ ꯂꯩꯔꯦ ꯔꯨꯀꯨꯗꯁꯨ ꯁꯖꯗꯥꯗꯁꯨ꯫ ꯑꯗꯨꯒꯤ ꯃꯔꯝꯗꯒꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯍꯥꯛꯄꯨ ꯅꯃꯥꯖ ꯍꯜꯂꯒ ꯁꯣꯜꯍꯜꯂꯤ꯫ ꯃꯔꯝ ꯑꯗꯨꯅ ꯅꯃꯥꯖꯗ ꯁꯨꯀꯨꯟꯒꯤ ꯁꯥꯠꯇ ꯁꯣꯟꯕꯁꯦ, ꯔꯨꯀꯨ ꯑꯃꯁꯨꯡ ꯁꯖꯗꯥꯗ ꯏꯠꯃꯤꯅꯥꯟꯒꯤ ꯕꯒꯩꯔꯗ ꯁꯣꯟꯕ ꯅꯃꯥꯖ ꯁꯍꯤ ꯑꯣꯏꯗꯦꯕ꯫ ꯕꯒꯩꯔ ꯏꯠꯃꯤꯅꯥꯟ ꯌꯥꯎꯗꯅ ꯁꯣꯟꯕ ꯅꯃꯥꯖ ꯁꯍꯤ ꯑꯣꯏꯗꯦꯕ꯫ والطمأنينة في الركوع والسجود والقعود واجبة، فلو تركها عمدا بطلت صلاته في الركوع والسجود والقعود. ꯔꯨꯀꯨꯗ, ꯁꯖꯗꯥꯗ, ꯀꯥꯏꯗꯥ ꯑꯈꯤꯔꯥꯗ, ꯀꯥꯏꯗꯥ ꯐꯝꯕꯗ ꯇꯃꯥꯅꯤ ꯑꯣꯏꯅ ꯐꯝꯕꯁꯤ, ꯁꯨꯀꯨꯟ ꯑꯣꯏꯅ, ꯁꯥꯟꯇꯤ ꯑꯣꯏꯅ, ꯆꯤꯡꯂꯦꯝꯅ, ꯏꯠꯃꯤꯅꯥꯟ ꯑꯣꯏꯅ ꯐꯝꯕꯁꯤ ꯋꯥꯖꯤꯕꯅꯦ꯫ فلو تركها عمدا, ꯀꯅꯥꯒꯨꯝꯕꯅ ꯈꯪꯅ ꯈꯪꯅ ꯃꯁꯤꯕꯨ ꯊꯥꯗꯣꯛꯂꯕꯗꯤ ꯔꯨꯀꯨ ꯁꯖꯗꯥꯗ ꯐꯝꯒꯗꯝꯃꯤ, ꯔꯨꯀꯨ ꯇꯞꯅ ꯏꯪꯅ ꯇꯧꯒꯗꯝꯃꯤ, ꯔꯨꯀꯨꯗꯒꯤ ꯂꯦꯞꯈꯠꯂꯒ ꯆꯨꯝꯅ ꯂꯦꯞꯄꯝꯒꯗꯝꯃꯤ, ꯏꯪꯅ ꯇꯞꯅ ꯑꯗꯨꯒ ꯇꯥꯒꯗꯝꯃꯤ ꯍꯥꯏꯕꯁꯤ ꯃꯥꯅ ꯈꯪꯅ ꯈꯪꯅ ꯇꯧꯗ꯭ꯔꯦꯅꯦ, ꯑꯗꯨ ꯑꯣꯏꯇꯥꯔꯗꯤ ꯊꯨꯅ ꯊꯨꯅ ꯆꯠꯈ꯭ꯔꯦꯅꯦ, ꯑꯗꯨ ꯑꯣꯏꯔꯗꯤ بطلت صلاته, ꯃꯍꯥꯛꯀꯤ ꯅꯃꯥꯖꯗꯨ ꯕꯥꯇꯤꯜ ꯑꯣꯏꯒꯅꯤ꯫ ꯗꯨꯔꯔꯦ ꯃꯨꯈꯇꯥꯔꯗ ꯂꯥꯛꯏ ꯁꯤꯁꯨ꯫ ꯃꯔꯝ ꯑꯁꯨꯝ ꯇꯧꯗꯨꯅ ꯅꯃꯥꯖ ꯁꯣꯜꯂꯤꯉꯩ ꯃꯇꯝꯗ ꯑꯁꯃꯥꯟꯒꯤ ꯃꯥꯏꯀꯩꯗ ꯀꯣꯛ ꯑꯣꯟꯈꯠꯂꯒ ꯌꯦꯡꯕ, ꯍꯥꯏꯗꯤ ꯃꯊꯛꯂꯣꯝꯗ ꯑꯣꯟꯈꯠꯂꯒ ꯌꯦꯡꯕ, ꯅꯃꯥꯖ ꯁꯣꯜꯂꯤꯉꯩ ꯃꯇꯝꯗ, ꯅꯠꯇ꯭ꯔꯒ ꯇꯛꯕꯤꯔ ꯇꯍꯔꯤꯃꯥ ꯍꯥꯏꯕ ꯃꯇꯝꯗ ꯀꯣꯛ ꯅꯣꯟꯈꯠꯂꯒ, ꯑꯍꯥꯟꯕꯒꯤ ꯇꯛꯕꯤꯔ ꯇꯍꯔꯤꯃꯥ ꯍꯥꯏꯗ ꯀꯣꯛ ꯅꯣꯟꯈꯠꯂ ꯑꯜꯂꯥꯍꯨ ꯑꯛꯕꯔ ꯁꯨꯃꯥꯏꯅ ꯍꯥꯏꯕ, ꯁꯤ ꯄꯨꯝꯅꯃꯛ, ꯅꯠꯇ꯭ꯔꯒꯅ ꯀꯣꯛꯁꯤ ꯅꯣꯟꯊꯔꯒ ꯇꯛꯕꯤꯔ ꯇꯍꯔꯤꯃꯥꯗ ꯁꯨꯃꯥꯏꯅ ꯍꯥꯏꯕ꯫ ꯀꯔꯤꯒꯨꯝꯕ ꯃꯇꯝꯗ ꯅꯣꯟꯈꯠꯂꯒ ꯍꯥꯏꯕꯁꯨ ꯌꯥꯎꯏ, ꯁꯨꯃꯥꯏꯅ ꯃꯉꯛ ꯊꯥꯡꯒꯠꯂꯒ ꯇꯛꯕꯤꯔ ꯇꯍꯔꯤꯃꯥ ꯍꯥꯏꯕꯁꯤ꯫ ꯀꯔꯤꯒꯨꯝꯕ ꯃꯇꯝꯗꯅ ꯅꯣꯟꯊꯔꯒ, ꯁꯨꯃꯥꯏꯅ ꯅꯣꯟꯊꯔꯒ ꯇꯛꯕꯤꯔ ꯇꯍꯔꯤꯃꯥ ꯍꯥꯏꯕꯁꯨ ꯌꯥꯎꯏ꯫ ꯑꯅꯤꯃꯛꯀꯤ ꯃꯔꯝꯗ ꯃꯀ꯭ꯔꯨꯅꯤ ꯃꯈꯣꯏ ꯑꯅꯤꯃꯛꯁꯤ꯫ ꯀꯣꯛ ꯅꯣꯟꯊꯔꯒ ꯇꯛꯕꯤꯔ ꯇꯍꯔꯤꯃꯥ ꯍꯥꯏꯕꯁꯨ ꯃꯀ꯭ꯔꯨꯅꯤ, ꯑꯗꯨꯒ ꯀꯣꯛ ꯅꯣꯟꯈꯠꯂꯒ ꯇꯛꯕꯤꯔ ꯇꯍꯔꯤꯃꯥ ꯍꯥꯏꯕꯁꯨ ꯃꯀ꯭ꯔꯨꯅꯤ꯫ ꯃꯨꯁꯂꯤꯝ ꯁꯔꯤꯐꯀꯤ ꯔꯋꯥꯌꯠꯇ ꯑꯁꯨꯝꯅ ꯂꯥꯛꯏ, "لينتهين أقوام يرفعون أبصارهم إلى السماء في الصلاة أو لا ترجعوا إليهم." ꯌꯥꯝꯅ ꯊꯨꯅ ꯇꯣꯛꯍꯧꯕ ꯐꯩꯌꯦ ꯑꯗꯨꯒꯨꯝꯕ ꯀꯥꯡꯕꯨꯁꯤꯡ ꯑꯗꯨ, ꯃꯈꯣꯏꯒꯤ ꯃꯃꯤꯠꯁꯤꯡ ꯑꯗꯨ ꯑꯁꯃꯥꯟꯒꯤ ꯃꯥꯏꯀꯩꯗ ꯑꯣꯟꯈꯠꯂꯒ ꯌꯦꯡꯉꯤꯕ, ꯑꯃꯁꯨꯡ ꯃꯈꯣꯏꯒꯤ ꯃꯃꯤꯠꯁꯤꯡ ꯑꯗꯨ ꯑꯁꯃꯥꯟꯒꯤ ꯃꯥꯏꯀꯩꯗ ꯑꯣꯟꯈꯠꯂꯤꯕ ꯑꯃꯁꯨꯡ ꯂꯨꯞꯊꯔꯒ ꯁꯣꯜꯂꯤꯕ ꯑꯗꯨꯒꯨꯝꯕ ꯀꯥꯡꯕꯨꯁꯤꯡ ꯑꯗꯨ ꯊꯨꯅ ꯂꯦꯞꯍꯧꯕꯅ ꯐꯩ꯫ ꯊꯨꯅ ꯂꯦꯞꯍꯧꯕꯅ ꯐꯩ, ꯊꯨꯅ ꯇꯣꯛꯍꯧꯕ ꯑꯗꯨꯝꯕ ꯊꯕꯛꯇꯨ ꯇꯧꯗꯕꯅ ꯐꯩꯌꯦꯕ꯫ ꯅꯠꯇꯕ ꯇꯥꯔꯗꯤ ꯃꯈꯣꯏꯒꯤ ꯃꯃꯤꯠꯁꯤꯡ ꯑꯗꯨ ꯑꯃꯨꯛ ꯃꯍꯥꯛꯀꯤ ꯃꯥꯏꯀꯩꯗ ꯑꯃꯨꯛ ꯍꯜꯂꯛꯇꯕꯁꯨ ꯌꯥꯏ꯫ ꯑꯗꯨꯝ ꯌꯦꯡꯈꯠꯇꯅ ꯂꯩꯈꯤꯕ ꯌꯥꯏ, ꯎꯗꯕ ꯌꯥꯏꯑꯕ, ꯇꯥꯡꯍꯜꯂꯛꯄ ꯌꯥꯏ ꯑꯜꯂꯥꯍꯅ꯫ ꯑꯜꯂꯥꯍꯅ ꯃꯃꯤꯠ ꯇꯥꯡꯍꯜꯂꯛꯄ ꯌꯥꯏ ꯁꯤꯅꯦ꯫ ꯃꯨꯁꯂꯤꯝ ꯁꯔꯤꯐꯀꯤ ꯔꯋꯥꯌꯠꯇ꯫ ꯃꯔꯝ ꯑꯗꯨꯅ ꯌꯦꯡꯈꯠꯂꯒ ꯇꯛꯕꯤꯔ ꯇꯍꯔꯤꯃꯥ ꯍꯥꯏꯕ, ꯂꯨꯞꯊꯔꯒ ꯍꯥꯏꯕ ꯇꯧꯔꯣꯏꯗꯕꯅꯤ꯫ ꯍꯗꯤꯁꯇ ꯂꯥꯛꯏ, ꯊꯤꯡꯉꯤ ꯌꯥꯝꯅ ꯀꯟꯅ, ꯃꯈꯣꯏꯒꯤ ꯃꯃꯤꯠ ꯑꯗꯣ ꯑꯜꯂꯥꯍꯅ ꯎꯍꯜꯂꯛꯇꯕꯁꯨ ꯌꯥꯏ, ꯑꯗꯨꯝ ꯌꯦꯡꯈꯠꯇꯅ ꯂꯩꯍꯟꯈꯤꯕ ꯌꯥꯏ꯫ ꯍꯗꯤꯁꯀꯤ ꯋꯥꯅꯤ꯫ ꯐꯇ꯭ꯋꯥꯒꯤ ꯂꯥꯏꯔꯤꯛꯇꯁꯨ ꯂꯥꯛꯏ, "ويكره رفع بصره إلى السماء أو تغميض عينيه أو إطراق رأسه." ꯃꯀ꯭ꯔꯨꯅꯤ, ꯃꯃꯤꯠ ꯑꯁꯃꯥꯟꯗ ꯌꯦꯡꯈꯠꯄꯁꯨ, ꯃꯤꯠ ꯇꯨꯝꯁꯤꯜꯂꯒ ꯅꯃꯥꯖ ꯁꯣꯟꯕꯁꯨ, ꯑꯧ ꯏꯇ꯭ꯔꯥꯀꯨ ꯔꯥꯁꯤꯍꯤ, ꯀꯣꯛ ꯅꯣꯟꯊꯔꯒ ꯅꯃꯥꯖ ꯁꯣꯟꯕꯁꯨ, ꯂꯣꯏꯅ ꯑꯍꯨꯝꯃꯛ ꯃꯀ꯭ꯔꯨꯅꯤ꯫ ꯃꯊꯛꯇ ꯉꯛ ꯊꯥꯡꯒꯠꯂꯒ ꯁꯣꯟꯕꯁꯨ, ꯃꯤꯠ ꯇꯨꯝꯁꯤꯜꯂꯒ ꯅꯃꯥꯖ ꯁꯣꯟꯕꯁꯨ, ꯑꯗꯨꯒ ꯀꯣꯛ ꯅꯣꯟꯊꯔꯒ ꯅꯃꯥꯖ ꯁꯣꯟꯕꯁꯨ, ꯁꯤ ꯅꯃꯥꯖ ꯃꯈꯣꯏꯁꯤ ꯂꯣꯏꯅ ꯃꯀ꯭ꯔꯨꯅꯤ꯫ ꯃꯔꯛꯁꯤꯗ ꯑꯩꯈꯣꯏꯒꯤ ꯑꯁꯣꯏꯕ ꯑꯃꯒ ꯌꯥꯎꯔꯤ, ꯁꯨꯞꯅꯒꯤ ꯑꯩꯈꯣꯏꯅ ꯌꯥꯝ ꯇꯣꯏꯅ ꯁꯣꯏꯒꯟꯕ꯫ ꯏꯃꯥꯝꯅ ꯅꯃꯥꯖ ꯁꯣꯟꯈ꯭ꯔꯕꯒꯤ ꯃꯇꯨꯡꯗ, ꯏꯃꯥꯝꯁꯤ ꯅꯃꯥꯖ ꯁꯣꯜꯂꯒ ꯂꯩꯔꯦ, ꯔꯨꯀꯨ ꯆꯠꯂꯦ ꯏꯃꯥꯝꯅ꯫ ꯔꯨꯀꯨ ꯆꯠꯂꯤꯉꯩ ꯇꯥꯟꯖꯥꯁꯤꯗ ꯃꯨꯛꯇꯗꯤ ꯑꯃ ꯄꯞ ꯄꯞ ꯆꯦꯟꯁꯤꯜꯂꯛꯑꯦ, ꯃꯨꯛꯇꯗꯤ ꯑꯃ ꯄꯞ ꯄꯞ ꯆꯦꯟꯁꯤꯜꯂꯛꯑꯒ ꯃꯍꯥꯛꯅ ꯅꯃꯥꯖ ꯇꯥꯡꯉꯔꯦ꯫ ꯃꯍꯥꯛꯅ ꯍꯦꯛ ꯇꯥꯡꯉꯕꯁꯤꯗ ꯇꯛꯕꯤꯔ ꯇꯍꯔꯤꯃꯥ ꯑꯜꯂꯥꯍꯨ ꯑꯛꯕꯔ ꯑꯅ ꯍꯥꯏꯔꯝꯃꯒ, ꯍꯥꯏꯕꯒ ꯃꯍꯥꯛꯅ ꯅꯣꯟꯊꯔꯦꯕ꯫ ꯃꯍꯥꯛꯅ ꯅꯣꯟꯊꯕ ꯇꯥꯟꯖꯥꯁꯤꯗ, ꯅꯣꯟꯊꯕ ꯍꯧꯔꯛꯄꯁꯤꯗ, ꯇꯁꯕꯤꯍ ꯍꯥꯏꯕ ꯅꯪꯗ꯭ꯔꯤꯉꯩꯗ ꯏꯃꯥꯝ ꯍꯧꯒꯠꯂꯛꯈ꯭ꯔꯦꯕ꯫ ꯃꯁꯤ ꯅꯪꯉꯤ, ꯔꯀꯥꯠꯇꯨ ꯅꯪꯉꯦꯅ ꯌꯥꯝ ꯈꯟꯅꯕ ꯌꯥꯎꯋꯤ꯫ ꯃꯁꯤ ꯅꯪꯗꯦꯀꯣ ꯅꯃꯥꯖ꯫ ꯔꯀꯥꯠ ꯅꯪꯗꯦꯀꯣ꯫ ꯔꯀꯥꯠ ꯅꯪꯗ꯭ꯔꯃꯤ, ꯑꯗꯨꯒꯤ ꯔꯀꯥꯠꯇꯨꯃ ꯍꯜꯂꯒ ꯁꯣꯟꯒꯗꯕꯅꯤ ꯍꯣꯔꯦꯟ ꯏꯃꯥꯝꯅ ꯁꯂꯥꯝ ꯐꯤꯔꯩꯕ ꯀꯥꯟꯗ, ꯐꯤꯔꯩꯈ꯭ꯔ ꯃꯇꯨꯡꯗ꯫ ꯃꯁꯤ ꯌꯥꯝ ꯇꯣꯏꯅ ꯊꯣꯛꯍꯜꯂꯤ ꯑꯩꯈꯣꯏꯒꯤ ꯑꯁꯣꯏꯕ꯫ ꯑꯗꯨꯗꯒꯤ ꯏꯃꯥꯝꯅ ꯍꯧꯖꯤꯛꯀꯤ ꯔꯨꯀꯨ ꯆꯠꯂꯤꯉꯩ ꯇꯥꯟꯖꯥꯁꯤꯗ ꯅꯃꯥꯖ ꯇꯥꯡꯉꯤꯕ ꯃꯤꯁꯛ ꯑꯁꯤꯅ ꯇꯛꯕꯤꯔ ꯇꯍꯔꯤꯃꯥꯒꯤ ꯇꯛꯕꯤꯔꯁꯤ ꯍꯥꯏꯔꯦ, ꯁꯨꯃꯥꯏꯅ ꯑꯜꯂꯥꯍꯨ ꯑꯛꯕꯔ ꯑꯅ ꯍꯥꯏꯔꯒ ꯃꯍꯥꯛꯁꯤ ꯔꯨꯀꯨꯒꯤ ꯇꯣꯉꯥꯟꯅ ꯇꯛꯕꯤꯔ ꯑꯃ ꯍꯥꯏꯒꯗꯕꯁꯦ ꯍꯥꯏꯔꯝꯗꯕꯤꯗ ꯖꯠ ꯂꯥꯎꯅ ꯔꯨꯀꯨꯗ ꯆꯠꯈ꯭ꯔꯦꯕ꯫ ꯁꯤꯗꯤ ꯌꯥꯏ, ꯁꯤꯗꯤ ꯌꯥꯏ꯫ ꯑꯗꯨꯕꯨ ꯅꯃꯥꯖꯗꯨ ꯅꯪꯅꯤꯡꯉꯥꯏꯒꯤꯅꯤꯀꯣ, ꯃꯀ꯭ꯔꯨ ꯆꯪꯅ ꯆꯪꯅ ꯌꯥꯏ꯫ ꯔꯨꯀꯨꯒꯤ ꯇꯛꯕꯤꯔ ꯑꯜꯂꯥꯍꯨ ꯑꯛꯕꯔ ꯍꯥꯏꯕꯁꯤ ꯁꯨꯟꯅꯠꯅꯦꯕ꯫ ꯁꯨꯟꯅꯠ ꯑꯃ ꯊꯥꯗꯣꯛꯑꯒ ꯐꯔꯖ ꯑꯃ ꯅꯪꯍꯧꯕꯗꯣ, ꯄꯨꯔꯥ ꯇꯧꯍꯧꯕꯗꯣ, ꯔꯀꯥꯠ ꯃꯄꯨꯝꯗꯒꯤ ꯅꯪꯍꯧꯕꯗꯣ, ꯑꯗꯨꯅ ꯍꯦꯟꯅ ꯐꯩ꯫ ꯃꯔꯝ ꯑꯗꯨꯅ ꯀꯅꯥꯒꯨꯝꯕꯅ ꯇꯛꯕꯤꯔ ꯇꯍꯔꯤꯃꯥꯒꯤ ꯇꯛꯕꯤꯔ ꯑꯗꯨꯗ ꯔꯨꯀꯨꯒꯤ ꯅꯦꯠꯁꯨ ꯌꯥꯎꯅ ꯇꯧꯁꯤꯟꯈ꯭ꯔꯗꯤ, ꯔꯨꯀꯨꯒꯤ ꯇꯛꯕꯤꯔ ꯇꯣꯉꯥꯟꯅ ꯍꯥꯏꯗ꯭ꯔꯁꯨ ꯌꯥꯔꯦ, ꯑꯗꯨꯝ ꯇꯛꯕꯤꯔꯗ ꯆꯠꯈꯤꯕ ꯌꯥꯔꯦ꯫ ꯔꯨꯀꯨꯒꯤ ꯇꯛꯕꯤꯔꯗꯨꯅ, ꯇꯛꯕꯤꯔ ꯇꯍꯔꯤꯃꯥꯒꯤ ꯇꯛꯕꯤꯔꯗꯨꯅ ꯑꯗꯨꯝ ꯔꯨꯀꯨ ꯇꯥꯁꯤꯟꯈꯤꯕ ꯌꯥꯔꯦꯕ, ꯔꯨꯀꯨ ꯑꯗꯨꯝ ꯇꯥꯁꯤꯟꯈꯤꯕ ꯌꯥꯔꯦ꯫ لو كبر للإحرام قائما ثم ركع أجزأه عن تكبيره الركوع. ꯀꯅꯥꯒꯨꯝꯕꯅ ꯇꯛꯕꯤꯔ ꯇꯍꯔꯤꯃꯥꯒꯤ ꯇꯛꯕꯤꯔ ꯍꯥꯏꯔꯦ ꯂꯦꯞꯅ ꯂꯦꯞꯅ, ꯃꯨꯛꯇꯗꯤꯗꯨꯅꯅꯤꯀꯣ ꯍꯥꯏꯔꯤꯁꯤ, ꯃꯨꯛꯇꯗꯤꯗꯨꯅ ꯂꯦꯞꯅ ꯂꯦꯞꯅ ꯇꯛꯕꯤꯔ ꯇꯍꯔꯤꯃꯥꯒꯤ ꯇꯛꯕꯤꯔꯁꯤ ꯍꯥꯏꯔꯦ꯫ ꯑꯗꯨꯒꯤ ꯃꯇꯨꯡꯗ ꯃꯍꯥꯛꯅ ꯔꯨꯀꯨ ꯆꯠꯈ꯭ꯔꯦꯅꯦ꯫ ꯑꯗꯨ ꯑꯣꯏꯔꯒꯗꯤ ꯇꯛꯕꯤꯔ ꯇꯍꯔꯤꯃꯥꯒꯤ ꯇꯛꯕꯤꯔ ꯑꯗꯨꯅ أجزأه عن تكبير الركوع, ꯔꯨꯀꯨꯒꯤ ꯇꯛꯕꯤꯔꯁꯨ ꯑꯗꯨꯅ ꯑꯗꯨꯝ ꯁꯛꯅꯈ꯭ꯔꯅꯤ, ꯀꯥꯐꯤ ꯑꯣꯏꯔꯅꯦꯕ꯫ ꯁꯤꯁꯨ ꯗꯨꯔꯔꯤꯜ ꯃꯨꯈꯇꯥꯔꯒꯤꯅꯤ꯫ ꯃꯑꯣꯡ ꯑꯁꯨꯝ ꯇꯧꯗꯨꯅ ꯇꯛꯕꯤꯔ ꯇꯍꯔꯤꯃꯥꯗ ꯑꯜꯂꯥꯍꯨ ꯑꯛꯕꯔ ꯍꯥꯏꯅ ꯇꯛꯕꯤꯔ ꯇꯍꯔꯤꯃꯥꯒꯤ ꯈꯨꯠ ꯊꯥꯡꯒꯠꯄꯁꯦ ꯁꯨꯟꯅꯠꯅꯤ꯫ ꯇꯛꯕꯤꯔ ꯇꯍꯔꯤꯃꯥꯗ ꯐꯔꯖ ꯑꯣꯏꯔꯤꯁꯤꯗꯤ, ꯇꯛꯕꯤꯔ ꯇꯍꯔꯤꯃꯥ ꯁꯔꯇ ꯑꯣꯏꯔꯤꯁꯤꯗꯤ ꯅꯃꯥꯖꯒꯤ ꯇꯛꯕꯤꯔ ꯇꯍꯔꯤꯃꯥ ꯍꯥꯏꯕꯁꯤꯅꯤ꯫ ꯇꯛꯕꯤꯔ ꯇꯍꯔꯤꯃꯥ ꯍꯥꯏꯕꯁꯤ ꯁꯔꯇꯅꯤ, ꯑꯗꯨꯒ ꯈꯨꯠ ꯊꯥꯡꯒꯠꯂꯤꯁꯤꯅ ꯁꯨꯟꯅꯠꯅꯦꯕ꯫ والسنة أن يرفع يديه حذو أذنيه꯫ ꯈꯨꯠ ꯀꯗꯥꯏ ꯐꯥꯎ ꯊꯥꯡꯒꯠꯀꯅꯤ? ꯅꯥ ꯃꯄꯥ ꯐꯥꯎ ꯊꯥꯡꯒꯠꯀꯅꯤ꯫ ꯈꯨꯠꯅ ꯅꯥ ꯃꯄꯥ ꯐꯥꯎꯕ ꯊꯥꯡꯒꯠꯀꯅꯤ꯫ ꯑꯗꯨꯒ ꯇꯛꯕꯤꯔ ꯇꯍꯔꯤꯃꯥ ꯍꯥꯏꯕꯁꯤꯅ ꯁꯔꯇꯅꯦ꯫ والشرط في تكبيرة الافتتاح لفظها꯫ ꯅꯃꯥꯖꯒꯤ ꯑꯍꯧꯕꯗ ꯑꯜꯂꯥꯍꯨ ꯑꯛꯕꯔ ꯍꯥꯏꯅ ꯇꯛꯕꯤꯔ ꯍꯥꯏꯔꯤꯁꯤ ꯁꯔꯇꯅꯤ꯫ وأما رفع اليدين فسنة꯫ ꯑꯗꯨꯒ ꯈꯨꯠ ꯊꯥꯡꯒꯠꯄꯁꯤꯅ ꯁꯨꯟꯅꯠꯅꯦꯕ꯫ ꯑꯩꯈꯣꯏꯅ ꯇꯛꯕꯤꯔ ꯇꯍꯔꯤꯃꯥ ꯍꯥꯏ ꯃꯇꯝꯗ ꯈꯨꯠ ꯊꯥꯡꯒꯠꯄꯁꯦ ꯐꯔꯖ ꯑꯣꯏꯅ ꯂꯧꯅꯩ, ꯃꯁꯤ ꯐꯔꯖ ꯅꯠꯇꯦ꯫ ꯃꯑꯣꯡ ꯑꯁꯨꯝ ꯇꯧꯗꯨꯅ ꯅꯃꯥꯖꯒꯤ ꯃꯅꯨꯡꯗ ꯑꯁꯣꯏꯕ ꯃꯌꯥꯝ ꯑꯃ ꯂꯩ꯫ ꯑꯩꯈꯣꯏꯅꯗꯤ ꯋꯥꯑꯣꯏꯗꯕ, ꯀꯩꯁꯨ ꯀꯥꯏꯔꯣꯏꯗ꯭ꯔꯥ, ꯀꯩꯁꯨ ꯑꯣꯏꯔꯣꯏꯗ꯭ꯔꯥ, ꯀꯩꯁꯨ ꯁꯣꯏꯔꯣꯏꯗ꯭ꯔꯥ ꯍꯥꯏꯅ ꯈꯟꯕ, ꯑꯩꯈꯣꯏꯅ ꯌꯥꯝꯅ ꯇꯣꯏꯅ ꯁꯣꯏꯒꯟꯕ, ꯌꯥꯝꯅ ꯇꯣꯏꯅ ꯊꯧꯁꯥꯒꯟꯗꯕ, ꯑꯣꯏꯒꯟꯗꯕ, ꯅꯃꯥꯖꯗ ꯃꯀ꯭ꯔꯨ ꯆꯪꯕ, ꯑꯄꯤꯛ ꯑꯄꯤꯛꯄ ꯃꯀ꯭ꯔꯨ ꯃꯌꯥꯝ ꯑꯃ ꯄꯨꯟꯁꯤꯜꯂꯒ ꯅꯃꯥꯖ ꯑꯗꯨꯕꯨ ꯃꯄꯨꯡ ꯐꯥꯗꯕ ꯅꯃꯥꯖ ꯑꯣꯏꯍꯟꯗꯨꯅ, ꯐꯪꯒꯗꯕ ꯑꯜꯂꯥꯍꯒꯤ ꯃꯥꯏꯀꯩꯗꯒꯤ ꯏꯅꯥꯝ, ꯄ꯭ꯔꯥꯏꯖꯗꯨ, ꯃꯇꯤꯛ ꯆꯥꯕꯗꯨ ꯐꯪꯗꯗꯅ ꯑꯩꯈꯣꯏꯒꯤ ꯅꯃꯥꯖꯁꯦ ꯀꯨꯕꯨꯜ ꯇꯧꯕ ꯋꯥꯠꯄꯁꯨ ꯀꯣꯡꯒꯥꯏ ꯑꯃꯅꯤ꯫ ꯑꯩꯈꯣꯏꯅ ꯊꯧꯁꯥꯗꯕꯗꯒꯤ ꯅꯠꯇ꯭ꯔꯒꯅ ꯈꯟꯖꯤꯜꯂꯨꯗꯕꯗꯒꯤ ꯁꯣꯏꯈꯤꯕ ꯑꯄꯤꯛ ꯑꯄꯤꯛꯄ ꯅꯃꯥꯖꯒꯤ ꯑꯔꯥꯟ ꯑꯔꯥꯟꯕ, ꯑꯄꯤꯛ ꯑꯄꯤꯛꯄ ꯃꯆꯥ ꯃꯆꯥ, ꯑꯁꯣꯏꯕ ꯃꯆꯥ ꯃꯆꯥꯁꯤꯅ ꯑꯆꯧꯕ ꯃꯄꯨꯡ ꯐꯥꯗꯕ ꯑꯃ ꯑꯣꯏꯍꯜꯂꯒ ꯅꯃꯥꯖꯒꯤ ꯀꯨꯕꯨꯂꯤꯌꯠꯇ ꯑꯀꯥꯏꯕ ꯑꯣꯏꯍꯜꯂꯤ ꯑꯃꯁꯨꯡ ꯐꯪꯒꯗꯕ ꯅꯦꯀꯤ ꯁꯋꯥꯕ ꯃꯄꯨꯡ ꯐꯥꯅ ꯐꯪꯍꯟꯗꯦ ꯑꯃꯁꯨꯡ ꯑꯩꯈꯣꯏꯉꯣꯟꯗ ꯏꯈ꯭ꯂꯥꯁ ꯋꯥꯠꯍꯜꯂꯛꯏ꯫ ꯑꯜꯂꯥꯍ ꯇꯕꯥꯔꯛ ꯋ ꯇꯥꯂꯥꯅ ꯑꯁꯤꯒꯨꯝꯕ ꯑꯁꯣꯏꯕ ꯃꯆꯥ ꯃꯆꯥꯁꯤꯡ ꯑꯁꯦ ꯑꯩꯈꯣꯏꯉꯣꯟꯗꯒꯤ ꯑꯜꯂꯥꯍꯅ ꯀꯥꯏꯊꯣꯛꯄꯤꯕ ꯑꯣꯏꯁꯅꯨ, ꯑꯃꯁꯨꯡ ꯑꯩꯈꯣꯏꯅ ꯁꯣꯟꯈ꯭ꯔꯤꯕ ꯑꯃꯜ ꯏꯕꯥꯗꯠ, ꯑꯩꯈꯣꯏꯒꯤ ꯅꯃꯥꯖꯁꯤꯡꯕꯨ ꯑꯜꯂꯥꯍꯅ ꯀꯕꯨꯜ ꯇꯧꯕꯤꯕꯁꯨ ꯑꯣꯏꯁꯅꯨ꯫